ꯇꯧꯗꯣꯏꯁꯦ ꯐꯥꯔꯁꯇ ꯀꯩꯅꯣꯅꯤꯀꯣ, ꯁ꯭ꯇꯣꯛ ꯃꯥꯔꯀꯦꯠ꯫ ꯁ꯭ꯇꯣꯛ ꯃꯥꯔꯀꯦꯠꯁꯦ ꯀꯔꯤꯅꯣ ꯍꯥꯏꯀꯥꯟꯗ, ꯁ꯭ꯇꯣꯛ ꯍꯥꯏꯗꯤ ꯑꯩꯈꯣꯏ ꯀꯩꯅꯣꯁꯤꯡꯁꯤꯅꯦꯕ, ꯀꯝꯄꯅꯤꯁꯤꯡꯁꯦꯀꯣ꯫ ꯀꯝꯄꯅꯤꯁꯦ ꯑꯦꯛꯖꯥꯝꯄꯜ ꯑꯣꯏꯅ ꯍꯥꯏꯔꯀꯥꯟꯗ SBI ꯍꯥꯏꯔꯁꯤ ꯀꯣ, ꯁꯤꯗꯒ ꯂꯩꯁꯤ ꯔꯦꯅꯨꯀꯥ ꯁꯨꯒꯔ, ꯗꯥꯋꯔꯠ ꯀꯣ, ꯁ꯭ꯌꯥꯝ ꯁꯤꯃꯦꯟ, ꯑꯗꯩ ꯔꯥꯖꯨ ꯏꯟꯖꯤꯅꯤꯌꯥꯔ ꯒꯥꯏꯁꯦ, ꯁꯤ ꯁ꯭ꯇꯣꯛ ꯉꯥꯛꯇꯅꯦꯕ꯫ ꯑꯁꯦꯡꯕꯗꯤ ꯃꯣꯏꯁꯦ ꯀꯝꯄꯅꯤ ꯅꯠꯇ꯭ꯔꯥ? ꯍꯥꯏꯔꯤꯕ ꯀꯝꯄꯅꯤꯁꯤꯡꯁꯦ, ꯁꯤꯁꯤꯒꯤ ꯃꯥꯒꯤ ꯁꯤꯌꯔꯁ ꯃꯌꯥꯝ ꯑꯃ ꯀꯣ, ꯁꯤꯌꯔꯁ ꯃꯌꯥꯝ ꯑꯃ ꯁꯦꯜ ꯇꯧꯐꯝ, ꯍꯥꯏꯗꯤ ꯊꯥꯗꯣꯛꯐꯝ ꯀꯣ, ꯂꯩꯕ ꯌꯣꯟꯕ ꯇꯧꯕ ꯌꯥꯕ ꯑꯗꯨꯒꯨꯝꯕ ꯃꯥꯔꯀꯦꯠ ꯑꯃ ꯂꯩꯔꯤꯕ, ꯍꯥꯏꯔꯤꯕ ꯃꯥꯔꯀꯦꯠꯇꯨꯅꯦꯕ ꯑꯩꯈꯣꯏꯅ ꯁ꯭ꯇꯣꯛ ꯃꯥꯔꯀꯦꯠ ꯍꯥꯏꯁꯦꯀꯣ꯫ ꯑꯩꯈꯣꯏ ꯃꯥꯔꯀꯦꯠ ꯆꯨꯝꯅꯒꯤ ꯅꯣꯔꯃꯦꯜ ꯃꯥꯔꯀꯦꯠꯁꯤꯒ ꯆꯞ ꯃꯥꯟꯅꯩ, ꯆꯞ ꯃꯥꯟꯅꯩ ꯍꯥꯏꯕ ꯌꯥꯏꯀꯣ꯫ ꯍꯥꯏꯗꯤ ꯑꯩꯈꯣꯏꯅ ꯁꯦ ꯃꯣꯏꯔꯥꯡ ꯕꯖꯥꯔꯗ ꯆꯠꯂꯦ ꯈꯜꯂꯁꯤ, ꯃꯣꯏꯔꯥꯡ ꯕꯖꯥꯔꯗ ꯑꯩꯈꯣꯏ ꯀꯩꯗꯧꯕ ꯆꯠꯄꯅꯣ? ꯄꯣꯠ ꯂꯩꯕ ꯅꯠꯇ꯭ꯔꯒ ꯄꯣꯠ ꯌꯣꯟꯕꯅꯦꯕ ꯆꯠꯂꯤꯁꯦ, ꯆꯨꯝꯃꯤꯀꯣ? ꯑꯗꯨꯗꯤ ꯕꯌꯥꯔ ꯅꯠꯇ꯭ꯔꯒ ꯁꯦꯂꯔ ꯑꯣꯏꯔꯒ ꯆꯠꯇꯣꯏꯅꯦꯕ꯫ ꯑꯗꯨꯃꯥꯏꯅ ꯇꯧꯔꯒ ꯑꯩꯈꯣꯏ ꯁꯤ ꯁ꯭ꯇꯣꯛ ꯃꯥꯔꯀꯦꯠꯇꯁꯨ ꯑꯩꯈꯣꯏꯅ ꯆꯪꯗꯣꯏꯁꯦ, ꯑꯩ ꯕꯌꯥꯔ ꯑꯣꯏꯅ ꯑꯦꯟꯇ꯭ꯔꯤ ꯇꯧꯕ ꯌꯥꯏ, ꯅꯠꯇ꯭ꯔꯒ ꯁꯦꯂꯔ ꯑꯣꯏꯅ ꯆꯪꯕꯁꯨ ꯌꯥꯏ ꯀꯣ꯫ ꯕꯌꯥꯔ ꯑꯣꯏꯅ ꯑꯩ ꯆꯪꯗꯣꯏꯅꯤ, ꯁꯦꯂꯔ ꯑꯣꯏꯅꯁꯨ ꯆꯪꯕꯁꯨ ꯌꯥꯏ꯫ ꯑꯗꯣ ꯑꯩꯅ ꯕꯥꯏ ꯇꯧꯔꯨꯗꯣꯏꯕ, ꯁꯦꯜ ꯇꯧꯔꯨꯗꯣꯏꯕ ꯄꯣꯠꯇꯨꯗꯤ ꯀꯔꯤꯅꯣ ꯍꯥꯏꯔꯒꯗꯤ ꯉꯥꯔꯤ ꯉꯇꯥꯏ, ꯊꯨꯝ ꯊꯥꯎ, ꯐꯤꯔꯣꯟ ꯑꯗꯨꯗꯤ ꯅꯠꯇꯦꯕ꯫ ꯍꯥꯏꯗꯤ ꯑꯩꯈꯣꯏꯅ ꯏꯝꯐꯥꯜ ꯏꯃꯥ ꯀꯩꯊꯦꯜꯗ ꯆꯪꯉꯀꯥꯟꯗ ꯑꯩꯈꯣꯏꯅ ꯂꯩꯗꯣꯏꯗꯣ ꯀꯩꯅꯣ? ꯐꯤꯔꯣꯟ, ꯆꯥꯅ ꯊꯛꯅꯕꯅꯤ ꯅꯠꯇ꯭ꯔꯥ? ꯁꯤꯗꯗꯤ ꯑꯩꯈꯣꯏꯅ ꯂꯩꯗꯣꯏꯁꯦ ꯆꯥꯅ ꯊꯛꯅꯕ, ꯐꯤꯔꯣꯟ, ꯉꯥꯔꯤ ꯉꯇꯥꯏꯗꯤ ꯅꯠꯇ꯭ꯔꯦ꯫ ꯀꯔꯤꯅꯣ ꯍꯥꯏꯔꯒꯗꯤ ꯀꯝꯄꯅꯤ ꯑꯃꯒꯤ ꯁꯤꯌꯔꯁꯇꯨꯅꯦꯕ ꯀꯣ꯫ ꯁꯄꯣꯁ ꯁꯦ SBI ꯍꯥꯏꯁꯦ ꯀꯝꯄꯅꯤ ꯑꯃꯅꯤ, ꯑꯩꯈꯣꯏ ꯈꯪꯉꯤ, SBI ꯕꯦꯡꯛꯅꯤ ꯅꯠꯇ꯭ꯔꯥ? SBI ꯕꯦꯡꯛꯁꯤꯒꯤ ꯁꯤꯌꯥꯔ ꯃꯌꯥꯝ ꯑꯃ ꯑꯩꯈꯣꯏ ꯁꯤꯌꯥꯔ ꯃꯥꯔꯀꯦꯠꯁꯤꯒꯤ ꯃꯅꯨꯡꯁꯤꯗ ꯂꯩꯔꯤꯕ꯫ ꯍꯥꯏꯔꯤꯕ ꯁꯤꯌꯥꯔ ꯃꯥꯔꯀꯦꯠꯀꯤ ꯃꯅꯨꯡꯗ ꯂꯩꯔꯤꯕ ꯁꯤꯌꯥꯔꯁꯤꯡꯁꯦ, ꯁꯤꯁꯤꯅꯦꯕ ꯑꯩꯈꯣꯏꯅ ꯂꯩꯕ ꯌꯣꯟꯕ ꯇꯧꯔꯛꯇꯣꯏꯁꯦ꯫ ꯑꯗꯨꯒ ꯂꯩꯕ ꯌꯣꯟꯕꯁꯤ ꯇꯧꯔꯒ ꯑꯩꯈꯣꯏꯅ ꯄ꯭ꯔꯣꯐꯤꯠꯁꯦ ꯂꯧꯔꯛꯇꯣꯏꯅꯦꯕ ꯀꯣ꯫ ꯂꯩꯕ ꯌꯣꯟꯕ ꯇꯧꯔꯒ ꯄ꯭ꯔꯣꯐꯤꯠꯁꯦ ꯂꯧꯔꯛꯇꯣꯏꯅꯤ꯫ ꯀꯃꯥꯏꯅ ꯂꯧꯔꯛꯇꯣꯏꯅꯣ? ꯉꯁꯥꯏ ꯑꯩꯈꯣꯏꯅ ꯄꯣꯠꯀꯤ ꯃꯃꯜꯁꯦ ꯈꯔ ꯍꯣꯡꯅ ꯂꯧꯔꯒ ꯇꯥꯡꯅ ꯌꯣꯜꯂꯗꯤ ꯄ꯭ꯔꯣꯐꯤꯠ ꯐꯪꯉꯤꯀꯣ꯫ ꯑꯗꯨꯃꯥꯏꯅ ꯇꯧꯔꯒ ꯄꯣꯠꯀꯤ ꯃꯃꯜꯁꯦ ꯈꯔ ꯍꯣꯡꯉꯤꯉꯩꯗ ꯂꯧꯕ, ꯑꯗꯨ ꯍꯌꯦꯡ ꯇꯥꯡꯉꯀꯥꯟꯗ ꯌꯣꯜꯂꯨꯕ ꯀꯣ꯫ ꯑꯗꯨꯒꯤ ꯑꯀꯥ ꯑꯀꯨꯝꯁꯦ ꯌꯦꯡꯉꯒ ꯑꯩ ꯂꯩꯕ ꯌꯣꯟꯕꯁꯦ ꯇꯧꯗꯣꯏꯅꯦꯕ꯫ ꯑꯗꯣ ꯑꯩꯈꯣꯏꯒꯤ ꯅꯣꯔꯃꯦꯜ ꯃꯥꯔꯀꯦꯠꯁꯤꯒ ꯍꯧꯖꯤꯛꯀꯤ ꯁ꯭ꯇꯣꯛ ꯃꯥꯔꯀꯦꯠꯁꯤꯒ ꯃꯥꯟꯅꯗꯕ ꯑꯃꯅ, ꯄꯣꯠꯀꯤ ꯃꯃꯜꯁꯦ ꯑꯩꯈꯣꯏꯅ ꯍꯣꯡꯉꯤꯉꯩꯗ ꯂꯧꯔꯒ ꯇꯥꯡꯉꯀꯥꯟꯗ ꯌꯣꯜꯂꯨꯕꯁꯨ ꯌꯥꯏꯕꯀꯣ꯫ ꯑꯇꯣꯞꯄ ꯑꯃꯅ, ꯇꯥꯡꯉꯤꯉꯩꯗ ꯅꯪꯅ ꯍꯥꯟꯅ ꯌꯣꯜꯂꯝꯕ, ꯑꯩꯉꯣꯟꯗ ꯂꯩꯇꯕꯁꯦ ꯇꯥꯡꯉꯤꯉꯩꯗ ꯍꯥꯟꯅ ꯌꯣꯜꯂꯝꯃꯒ ꯍꯣꯡꯉꯀꯥꯟꯗ ꯂꯩꯔꯒ ꯑꯦꯛꯖꯤꯠ ꯇꯧꯕꯁꯨ ꯌꯥꯏ꯫ ꯍꯥꯏꯗꯤ ꯑꯩꯅ ꯂꯨꯄꯥ 100ꯇ ꯕꯥꯏ ꯇꯧꯔꯦ ꯈꯜꯂꯁꯦꯕ ꯀꯣ, 100ꯇ ꯕꯥꯏ ꯇꯧꯔꯦ, 100ꯇ ꯕꯥꯏ ꯇꯧꯕꯁꯦ, ꯑꯗꯨꯒ 150ꯗ ꯑꯩꯅ ꯌꯣꯜꯂꯨꯔꯒꯗꯤ 50 ꯔꯨꯄꯤꯁꯇꯣ ꯑꯩꯒꯤ ꯄ꯭ꯔꯣꯐꯤꯠꯅꯤꯅ꯫ ꯆꯨꯝꯃꯤꯀꯣ? 50 ꯔꯨꯄꯤꯁꯇ ꯑꯩꯒꯤ ꯄ꯭ꯔꯣꯐꯤꯠꯅꯤ꯫ ꯑꯗꯨꯒ ꯑꯇꯣꯞꯄ ꯑꯃꯅ ꯑꯩꯅ 100ꯇ ꯁꯦꯜ ꯇꯧꯔꯝꯃꯒ ꯃꯥꯔꯀꯦꯠꯁꯦ ꯍꯥꯏꯊꯔꯛꯑꯀꯥꯟꯗ 50 ꯔꯨꯄꯤꯁꯇ ꯑꯩꯅ ꯕꯥꯏ ꯇꯧꯔꯒꯗꯤ ꯑꯅꯤꯗꯨꯒꯤ ꯗꯤꯐ꯭ꯔꯦꯟꯁꯇꯣ ꯀꯌꯥꯅꯣ? ꯗꯤꯐ꯭ꯔꯦꯟꯁꯇꯣ 50ꯅꯤ꯫ 50 ꯔꯨꯄꯤꯁꯇꯣ ꯑꯩꯒꯤ ꯄ꯭ꯔꯣꯐꯤꯠꯅꯦꯕ ꯑꯗꯨꯁꯨ ꯀꯣ꯫ ꯀꯩꯅꯣꯁꯤꯗ ꯑꯩꯈꯣꯏꯒꯤ ꯅꯣꯔꯃꯦꯜ ꯃꯥꯔꯀꯦꯠꯁꯤꯒ ꯈꯦꯠꯅꯔꯛꯏꯁꯦ꯫ ꯅꯣꯔꯃꯦꯜ ꯃꯥꯔꯀꯦꯠꯇ ꯂꯥꯛꯏꯁꯤꯗ ꯑꯩꯅ ꯏꯁꯥꯗ ꯑꯩꯉꯣꯟꯗ ꯂꯩꯕ ꯄꯣꯠꯇꯣ, ꯑꯩꯒꯤ ꯉꯥꯅꯤ ꯈꯪꯗꯦ ꯀꯣ, ꯇꯣꯔꯕꯣꯠꯂ ꯃꯥꯏꯔꯦꯜꯂ ꯀꯔꯤꯅꯣ, ꯑꯩꯉꯣꯟꯗ ꯂꯩꯕ ꯄ꯭ꯔꯗꯛꯇꯣ ꯑꯩꯅ ꯄꯨꯔꯒ ꯌꯣꯟꯖꯔꯨꯕꯅꯦꯕ꯫ ꯁꯤꯗꯗꯤ ꯑꯩꯉꯣꯟꯗ ꯂꯩꯇꯕꯁꯦ, ꯁꯤ ꯑꯩ ꯍꯥꯟꯅ ꯆꯪꯁꯤꯜꯂꯒ ꯁꯦꯜ ꯇꯧꯕ ꯌꯥꯕꯒꯤ ꯈꯨꯗꯣꯡꯆꯥꯕꯁꯨ ꯂꯩꯌꯦꯕ ꯀꯣ꯫ ꯍꯧꯖꯤꯛ ꯑꯩꯉꯣꯟꯗ ꯁꯤꯒꯤ SBIꯁꯦ ꯑꯩꯉꯣꯟꯗ ꯂꯩꯇꯦꯕ꯫ ꯑꯩꯉꯣꯟꯗ ꯂꯩꯇꯕ SBIꯁꯦ ꯑꯩ ꯍꯥꯟꯅ ꯁꯦꯜ ꯇꯧꯕ ꯌꯥꯏꯕ ꯁꯤ ꯆꯪꯉꯒ ꯀꯣ꯫ ꯑꯩ ꯁꯦꯂꯔ ꯑꯣꯏꯅ ꯆꯪꯕ ꯌꯥꯏ꯫ ꯑꯗꯣ ꯑꯩꯅ SBIꯁꯤꯗ ꯁꯦꯂꯔ ꯑꯣꯏꯅ ꯀꯣ, ꯁꯦꯂꯔ ꯑꯣꯏꯅ ꯑꯩ SBIꯗ, SBI ꯂꯧꯗꯣꯏꯁꯦ ꯀꯔꯤꯒꯤꯅꯣ ꯍꯥꯏꯔꯒꯗꯤ, ꯃꯥꯔꯀꯦꯠꯁꯦ ꯗꯥꯎꯟꯂꯣꯝꯗ ꯂꯥꯛꯑꯒꯗꯤ ꯍꯥꯏꯕꯅꯦꯕ꯫ ꯍꯥꯏꯗꯤ ꯑꯩꯈꯣꯏꯅ ꯁ꯭ꯇꯣꯛ ꯃꯥꯔꯀꯦꯠꯇ ꯌꯦꯡꯉꯤꯁꯦ, ꯃꯥꯔꯀꯦꯠꯁꯤꯅ ꯃꯊꯛꯂꯣꯝꯗ ꯁꯨꯃꯥꯏꯅ ꯍꯥꯏꯒꯠꯂꯛꯑꯒꯗꯤ ꯑꯩꯈꯣꯏ ꯕꯥꯏ ꯇꯧꯗꯣꯏꯅꯤ, ꯃꯈꯥꯔꯣꯝꯗ ꯍꯥꯏꯊꯔꯒꯅ ꯁꯦꯜ ꯇꯧꯔꯒ ꯄ꯭ꯔꯣꯐꯤꯠꯁꯦ ꯂꯧꯗꯣꯏꯅꯦꯕ꯫ ꯑꯩꯈꯣꯏꯅ ꯁ꯭ꯇꯣꯛ ꯃꯥꯔꯀꯦꯠꯇ ꯆꯪꯉꯛꯏꯁꯦ ꯕꯥꯏ ꯅꯠꯇ꯭ꯔꯒ ꯁꯦꯜꯁꯦ ꯇꯧꯔꯒ ꯄ꯭ꯔꯣꯐꯤꯠꯁꯦ ꯂꯧꯅꯕ ꯍꯣꯠꯅꯔꯛꯇꯣꯏꯅꯦꯕ ꯂꯣꯏꯅꯃꯛ ꯀꯣ, ꯄ꯭ꯔꯣꯐꯤꯠꯁꯦ ꯅꯠꯇ꯭ꯔꯥ? ꯑꯗꯨ ꯁꯄꯣꯁ ꯁꯦ SBIꯒꯤ ꯃꯥꯔꯀꯦꯠꯁꯦ ꯃꯊꯛꯇ ꯍꯥꯏꯒꯠꯂꯛꯑꯦ ꯈꯜꯂꯁꯤ, ꯁꯤꯗ ꯂꯨꯄꯥ 10 ꯄꯤꯔꯦ ꯈꯜꯂꯁꯤ, ꯅꯠꯇ꯭ꯔꯒꯅ ꯁꯤꯗ 510 ꯄꯤꯔꯦ ꯈꯜꯂꯁꯤ꯫ 510 ꯄꯤꯕꯁꯤꯗ ꯑꯩꯒꯤ ꯑꯦꯅꯥꯂꯥꯏꯁꯤꯁꯀꯤ ꯃꯇꯨꯡ ꯏꯟꯅ, ꯁꯤꯗ ꯇꯦꯛꯅꯤꯀꯦꯜ ꯑꯦꯅꯥꯂꯥꯏꯁꯤꯁ ꯍꯥꯏꯕ ꯂꯩꯔꯤꯀꯣ, ꯑꯗꯨꯒ ꯑꯩꯈꯣꯏꯒꯤ ꯐꯟꯗꯥꯃꯦꯟꯇꯦꯜ ꯑꯦꯅꯥꯂꯥꯏꯁꯤꯁ ꯀꯥꯏꯅ ꯃꯌꯥꯝ ꯑꯃ ꯂꯩꯔꯤ꯫ ꯑꯩꯈꯣꯏ ꯇꯨꯡꯗꯁꯨ ꯅꯩꯅꯔꯛꯈꯤꯅꯤ, ꯍꯥꯟꯅꯁꯨ ꯃꯌꯥꯝ ꯑꯃ ꯅꯩꯅꯈ꯭ꯔꯦꯀꯣ꯫ ꯁꯤꯒꯤ 510ꯁꯦ ꯁꯤꯗ ꯑꯩꯅ ꯕꯥꯏ ꯇꯧꯔꯦꯕ꯫ ꯁꯤꯗ ꯕꯥꯏ ꯇꯧꯔꯕ ꯃꯇꯨꯡꯗ ꯃꯥꯔꯀꯦꯠꯁꯦ ꯀꯥꯈꯠꯂꯒ, ꯀꯥꯈꯠꯂꯒ ꯁ꯭ꯋꯥꯏꯗ 520 ꯌꯧꯔꯦ ꯈꯜꯂꯁꯤ ꯀꯣ꯫ 520ꯁꯦ ꯁꯤꯗ ꯑꯩꯅ ꯁꯦꯜ ꯇꯧꯊꯣꯛꯄ꯫ ꯑꯗꯨꯗ ꯑꯩ ꯄ꯭ꯔꯣꯐꯤꯠ ꯀꯌꯥ ꯑꯣꯏꯔꯅꯤ? 520ꯗꯒꯤ ꯃꯥꯏꯅꯁ 510 ꯇꯧꯔꯗꯤ ꯂꯨꯄꯥ 10ꯁꯦ ꯑꯩꯒꯤ ꯄ꯭ꯔꯣꯐꯤꯠ ꯑꯣꯏꯗꯣꯏꯅꯤ ꯅꯠꯇ꯭ꯔꯥ? ꯁꯤ ꯑꯩꯒꯤ ꯄ꯭ꯔꯣꯐꯤꯠꯅꯦꯕ꯫ ꯑꯗ ꯑꯇꯣꯞꯄ ꯑꯃꯅ ꯁꯤꯗ 520ꯁꯦ ꯌꯧꯔꯀꯥꯟꯗ ꯑꯩꯒꯤ ꯑꯦꯅꯥꯂꯥꯏꯁꯤꯁꯀꯤ ꯃꯇꯨꯡ ꯏꯟꯅ ꯃꯥꯔꯀꯦꯠꯁꯦ ꯃꯈꯥꯔꯣꯝꯗ ꯇꯥꯔꯛꯇꯧꯕ ꯃꯥꯜꯂꯦꯅ ꯈꯜꯂꯦꯕ ꯀꯣ꯫ ꯁꯤꯁꯦ ꯑꯩꯅ ꯁꯦꯜ ꯇꯧꯊꯣꯛꯑꯝꯕ ꯌꯥꯏꯕ ꯍꯥꯟꯅ ꯍꯣꯡꯉꯤꯁꯤꯗ꯫ ꯁꯦꯜ ꯍꯥꯟꯅ ꯇꯧꯕ꯫ ꯁꯤꯗꯅ ꯕꯥꯏ ꯍꯥꯟꯅ ꯇꯧꯔꯒ ꯁꯦꯜ ꯀꯣꯟꯅ ꯇꯧꯕꯅꯤꯅ꯫ ꯁꯤꯗꯅ ꯁꯦꯜ ꯍꯥꯟꯅ ꯇꯧꯊꯣꯛꯑꯝꯕ, ꯃꯥꯔꯀꯦꯠꯁꯦ ꯃꯈꯥꯗ ꯀꯨꯝꯃꯦ ꯈꯜꯂꯁꯤ, ꯀꯨꯝꯃꯒ, ꯀꯨꯝꯃꯒ ꯀꯣ, 500 ꯌꯧꯔꯛꯑꯦ ꯈꯜꯂꯁꯤ꯫ ꯉꯁꯥꯏꯅ ꯁꯦꯜ ꯀꯌꯥꯗ ꯇꯧꯔꯝꯕꯅꯣ? 520ꯗ ꯁꯦꯜ ꯇꯧꯔꯝꯃꯦ꯫ ꯍꯧꯖꯤꯛ ꯑꯩꯅ ꯑꯃꯨꯛꯀ ꯕꯥꯏ ꯀꯌꯥꯗ ꯇꯧꯔꯕ? ꯁꯤꯗ ꯑꯩ ꯕꯥꯏ ꯇꯧꯔꯒ ꯑꯩꯒꯤ ꯇ꯭ꯔꯦꯗꯁꯦ ꯂꯣꯏꯁꯤꯟꯗꯣꯏꯅꯦꯕꯀꯣ꯫ ꯕꯥꯏꯁꯦ ꯑꯩꯅ 500ꯇ ꯇꯧꯔꯦꯕ꯫ ꯑꯗꯨꯗꯤ ꯑꯩꯒꯤ ꯄ꯭ꯔꯣꯐꯤꯠ ꯀꯌꯥ ꯑꯣꯏꯔꯅꯤ? 20 ꯔꯨꯄꯤꯁ ꯑꯩ ꯄ꯭ꯔꯣꯐꯤꯠ꯫ ꯌꯥꯏꯀꯣ, ꯌꯣꯟꯕ? ꯁꯨꯃꯥꯏꯅ ꯑꯩꯈꯣꯏꯅ ꯕꯥꯏ ꯑꯦꯟ ꯁꯦꯜꯁꯦ, ꯁꯤꯅꯦꯕ ꯑꯩꯈꯣꯏꯅ ꯁ꯭ꯇꯣꯛ ꯃꯥꯔꯀꯦꯠꯇ ꯆꯪꯉꯒ ꯁꯥꯟꯅꯔꯛꯇꯣꯏ ꯃꯌꯥꯝꯁꯦ꯫ ꯕꯥꯏꯒ ꯁꯦꯜꯒ ꯉꯥꯛꯇꯅꯤ꯫ ꯕꯥꯏ ꯇꯧꯔꯤꯕ ꯃꯤꯁꯤꯅ ꯕꯥꯌꯔ ꯑꯣꯏꯗꯣꯏꯅꯤ, ꯁꯦꯜ ꯇꯧꯔꯤꯕ ꯃꯤꯁꯤꯅ ꯁꯦꯂꯔ ꯑꯣꯏꯗꯣꯏꯅꯦꯕ꯫ ꯑꯗꯨꯅ ꯑꯩꯈꯣꯏꯅ ꯃꯥꯔꯀꯦꯠꯁꯤꯗ, ꯁ꯭ꯇꯣꯛ ꯃꯥꯔꯀꯦꯠ ꯆꯪꯉꯀꯥꯟꯗꯅꯦ, ꯆꯪꯉꯛꯏꯕ ꯃꯤꯁꯦ ꯃꯤ ꯑꯅꯤ ꯈꯛꯇꯅꯦꯕ, ꯑꯃꯅ ꯕꯥꯌꯔꯅꯦ, ꯑꯃꯅ ꯁꯦꯂꯔꯅꯦ, ꯑꯅꯤꯗꯨꯒꯤ ꯃꯔꯛꯇꯅꯦꯕ ꯂꯥꯛꯅꯗꯣꯏꯁꯦ ꯂꯣꯏꯅ ꯀꯣ꯫ ꯑꯗꯣ ꯍꯥꯏꯔꯤꯕꯁꯤꯒꯤ ꯄ꯭ꯔꯣꯐꯤꯠꯁꯦ ꯀꯝꯄꯅꯤꯅ ꯄꯤꯔꯛꯇꯧꯕ ꯅꯠꯇꯦ, ꯁ꯭ꯇꯣꯛ ꯑꯦꯛꯁꯆꯦꯟꯖꯅ ꯄꯤꯔꯛꯇꯧꯕ ꯅꯠꯇꯦ ꯀꯣ꯫ ꯑꯩꯈꯣꯏ ꯖꯁ ꯕꯥꯌꯔꯒ ꯁꯦꯂꯔꯒ, ꯖꯣꯍꯦꯟꯕꯅ ꯁꯦꯂꯔꯅꯤ ꯈꯜꯂꯁꯤ, ꯖꯣꯟꯁꯟꯅ ꯕꯥꯌꯔꯅꯤ ꯈꯜꯂꯁꯤ꯫ ꯖꯣꯍꯦꯟꯕꯒꯤ ꯋꯥꯈꯜꯁꯤꯅ ꯃꯥꯅ ꯁꯦꯂꯔ ꯑꯣꯏꯁꯦ ꯀꯔꯤꯒꯤꯅꯣ ꯍꯥꯏꯔꯒꯗꯤ ꯃꯥꯔꯀꯦꯠꯁꯦ ꯃꯈꯥꯔꯣꯝꯗ ꯂꯥꯛꯇꯣꯔꯤ ꯍꯥꯏꯕꯒꯤꯅꯤ꯫ ꯆꯨꯝꯃꯤꯀꯣ? ꯑꯗꯨꯒ ꯅꯪꯅ ꯑꯃꯨꯛ ꯕꯥꯌꯔ ꯑꯣꯏꯁꯤꯅ ꯃꯥꯔꯀꯦꯠꯁꯦ ꯃꯊꯛꯂꯣꯝꯗ ꯂꯥꯛꯇꯣꯔꯤꯅ ꯈꯟꯕ ꯀꯣ꯫ ꯃꯤꯑꯣꯏꯕꯒꯤ ꯁꯥꯏꯀꯣꯂꯣꯖꯤꯁꯦ ꯃꯥꯟꯅꯗꯦꯗꯅ꯫ ꯗꯤꯐ꯭ꯔꯦꯟ ꯑꯣꯏꯔꯛꯄꯗꯨꯅ ꯖꯣꯍꯦꯟꯕꯅ ꯁꯦꯜ ꯇꯧꯔꯛꯄ, ꯅꯪꯅ ꯑꯃꯨꯛ ꯕꯥꯏ ꯇꯧꯔꯦ ꯈꯜꯂꯁꯦꯕ꯫ ꯅꯪꯅ ꯄꯥꯝꯃꯤꯁꯦ ꯃꯥꯔꯀꯦꯠ ꯃꯊꯛꯂꯣꯝꯗ ꯀꯥꯕꯅꯤ, ꯖꯣꯍꯦꯟꯕꯅ ꯀꯥꯕ ꯃꯈꯥꯔꯣꯝ ꯀꯨꯝꯕꯅꯤ꯫ ꯅꯣꯏ ꯑꯅꯤꯒꯤ ꯃꯔꯛꯇ ꯕꯤꯗꯤꯡ ꯑꯃ ꯇꯧꯗꯣꯔꯤꯕ ꯀꯣ꯫ ꯅꯪꯅ ꯍꯥꯏꯔꯤ ꯃꯊꯛ ꯀꯥꯗꯣꯔꯤ ꯍꯥꯏꯅ, ꯖꯣꯍꯦꯟꯕꯅ ꯍꯥꯏꯔꯤ ꯃꯈꯥꯗ ꯀꯨꯝꯗꯣꯔꯤ ꯍꯥꯏꯅ꯫ ꯀꯔꯝꯕꯅ ꯆꯨꯝꯗꯣꯏꯅꯣ? ꯀꯔꯝꯕꯅ ꯆꯨꯝꯗꯣꯏꯅꯣ ꯍꯥꯏꯁꯦ ꯉꯁꯥꯏꯒꯤ ꯃꯥꯔꯀꯦꯠꯁꯦ ꯂꯥꯛꯑꯀꯥꯟꯗ ꯈꯪꯉꯅꯦꯕ ꯀꯣ꯫ ꯃꯥꯔꯀꯦꯠꯁꯦ ꯂꯥꯛꯑꯀꯥꯟꯗꯗꯤ ꯈꯪꯉꯅꯤ꯫ ꯑꯗꯨꯕꯨ ꯍꯥꯏꯔꯤꯕꯁꯦ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯅ ꯑꯃ ꯂꯩꯔꯤꯀꯣ, ꯄ꯭ꯔꯥꯏꯁ ꯑꯦꯛꯁꯟ ꯀꯥꯏꯅ꯫ ꯍꯥꯏꯔꯤꯕꯁꯤꯒꯤ ꯑꯦꯅꯥꯂꯥꯏꯁꯤꯁꯁꯤꯡꯁꯦ ꯇꯧꯔꯀꯥꯟꯗ ꯑꯩꯈꯣꯏꯅ ꯑꯌꯥꯝꯕ ꯀꯩꯅꯣꯁꯦ ꯈꯪꯉꯛꯀꯅꯦꯕ꯫ ꯃꯥꯔꯀꯦꯠꯁꯦ ꯁ꯭ꯋꯥꯏꯐꯥꯎ ꯀꯨꯝꯃꯛꯄ ꯌꯥꯏ, ꯁꯤꯐꯥꯎ ꯀꯥꯔꯛꯄ ꯌꯥꯏ ꯀꯥꯏꯅꯀꯣ꯫ ꯑꯗꯣ ꯉꯁꯥꯏꯁꯤꯗ ꯖꯣꯍꯦꯟꯕꯅ ꯂꯨꯄꯥ 520ꯗ ꯁꯦꯜ ꯇꯧꯔꯛꯑꯦꯕ ꯀꯣ꯫ ꯅꯪꯅ ꯑꯃꯨꯛ 520ꯗ ꯕꯥꯏ ꯇꯧꯔꯦ ꯈꯜꯂꯁꯦꯕ꯫ ꯌꯥꯏꯀꯣ? ꯑꯗꯣ ꯃꯥꯔꯀꯦꯠꯁꯦ ꯃꯊꯛꯂꯣꯝꯗ ꯀꯥꯈꯠꯂꯛꯑꯒꯗꯤ, ꯀꯥꯈꯠꯂꯛꯑꯒ 550 ꯌꯧꯔꯦ ꯈꯜꯂꯁꯦꯕ ꯀꯣ꯫ ꯑꯗꯨ ꯑꯣꯏꯇꯥꯔꯗꯤ ꯀꯅꯥꯏ ꯄ꯭ꯔꯣꯐꯤꯠꯅꯣ? ꯃꯤ ꯑꯃꯒꯤꯗꯤ ꯄ꯭ꯔꯣꯐꯤꯠ ꯑꯣꯏꯗꯣꯏ, ꯀꯅꯥꯒꯤ ꯑꯣꯏꯗꯣꯏꯅꯣ? ꯖꯣꯍꯦꯟꯕꯗꯒꯤ ꯅꯪꯅ ꯂꯩꯔꯦꯕꯀꯣ, ꯑꯦꯛꯖꯥꯝꯄꯜ꯫ ꯅꯪꯅ ꯂꯩꯔꯦ, 520ꯗ ꯂꯧꯔꯦ, ꯑꯗꯨꯒ 550ꯗ ꯌꯣꯟꯊꯣꯛꯈ꯭ꯔꯦꯕ꯫ ꯂꯨꯄꯥ 30 ꯄ꯭ꯔꯣꯐꯤꯠꯅꯤꯀꯣ꯫ ꯅꯪꯒꯤ ꯄ꯭ꯔꯣꯐꯤꯠ ꯅꯠꯇ꯭ꯔꯥ? ꯅꯪꯒꯤ 30ꯁꯦ ꯀꯅꯥꯅ ꯄꯤꯔꯛꯇꯣꯏꯅꯣ? ꯖꯣꯍꯦꯟꯕꯅ ꯄꯤꯔꯛꯇꯣꯏꯅꯦ꯫ ꯖꯣꯍꯦꯟꯕꯒꯤꯗꯤ ꯂꯣꯁꯅꯦ ꯀꯣ꯫ ꯑꯗꯣ ꯀꯩꯒꯨꯝꯕ ꯃꯥꯔꯀꯦꯠꯁꯦ ꯃꯈꯥꯔꯣꯝꯗ ꯀꯨꯝꯊꯈ꯭ꯔꯦꯕ, ꯅꯪꯅ ꯂꯨꯄꯥ 520ꯗ ꯂꯧꯕꯁꯦ ꯃꯈꯥꯔꯣꯝꯗ ꯀꯨꯝꯊꯈ꯭ꯔꯒ 510ꯗ ꯌꯧꯊꯣꯛꯈ꯭ꯔꯦ꯫ ꯅꯪꯒꯤ ꯑꯁꯤꯗ ꯂꯣꯁ ꯑꯣꯏꯗꯣꯏꯅꯤ ꯅꯠꯇ꯭ꯔꯥ? 520ꯗ ꯂꯩꯕꯅꯦ, ꯑꯗꯨ 510ꯗꯪ ꯄꯤꯔꯦ, ꯂꯨꯄꯥ 10 ꯃꯥꯡꯒꯗ꯭ꯔꯥ? ꯑꯗꯨꯒꯤ ꯂꯨꯄꯥ 10 ꯅꯪꯉꯣꯟꯗ ꯃꯥꯡꯉꯤꯁꯦ ꯀꯅꯥꯗ ꯄ꯭ꯔꯣꯐꯤꯠ ꯑꯣꯏꯗꯣꯏꯅꯣ ꯍꯥꯏ ꯀꯥꯟꯗ ꯃ꯭ꯌꯨꯆꯨꯋꯦꯜ ꯐꯟ ꯃꯦꯅꯦꯖꯔꯗ ꯄ꯭ꯔꯣꯐꯤꯠ ꯑꯣꯏꯗꯣꯏꯅꯦ ꯀꯣ꯫ ꯑꯗꯨꯅ ꯉꯁꯥꯏꯒꯤ ꯑꯩꯈꯣꯏꯅ ꯁ꯭ꯇꯣꯛ ꯃꯥꯔꯀꯦꯠꯇ ꯂꯥꯛꯏꯁꯦ ꯑꯩꯈꯣꯏꯒꯤ ꯕꯥꯏ ꯑꯦꯟ ꯁꯦꯜꯒꯤ ꯑꯅꯤꯁꯤꯒꯤ ꯕꯤꯗꯤꯡ ꯉꯥꯛꯇꯅꯦꯕ ꯀꯣ꯫ ꯖꯨꯋꯥꯔ ꯁꯥꯟꯅꯕꯒ ꯆꯞ ꯃꯥꯟꯅꯩ, ꯑꯗꯩꯗꯤ ꯂꯒꯥꯎ ꯈꯥꯎꯕꯒ ꯆꯞ ꯃꯥꯟꯅꯩ ꯍꯥꯏꯕ ꯌꯥꯏ꯫ ꯃꯥꯟꯗꯤ ꯃꯥꯟꯅꯩ, ꯑꯗꯨꯕꯨ ꯁꯤꯗꯗꯤ ꯑꯩꯈꯣꯏꯅ ꯍꯥꯏꯔꯤꯕ ꯃꯌꯥꯝꯁꯤꯗꯒꯤ ꯑꯩꯈꯣꯏꯁꯦ ꯀꯣ, ꯁꯦꯐ ꯑꯣꯏꯅꯅꯕ ꯑꯩꯈꯣꯏ ꯇꯝꯕ ꯌꯥꯏ꯫ ꯀꯗꯥꯏꯗ ꯀꯃꯥꯏꯅ, ꯀꯔꯝꯕ ꯃꯇꯝꯗ ꯂꯩꯗꯣꯏꯅꯣ, ꯀꯔꯝꯕ ꯃꯇꯝꯗ ꯌꯣꯟꯗꯣꯏꯅꯣ ꯍꯥꯏꯔꯤꯕ ꯃꯌꯥꯝꯁꯦ ꯑꯩꯈꯣꯏ ꯇꯝꯕ ꯌꯥꯏꯕ ꯂꯣꯏꯅꯀꯣ꯫ ꯑꯗꯣ ꯑꯩꯈꯣꯏ ꯁꯤꯒꯤ ꯀꯩꯅꯣꯁꯤ ꯂꯥꯛꯁꯤ, ꯁꯤ ꯖꯤꯔꯣꯙꯥ ꯑꯦꯀꯥꯎꯟꯅꯤ ꯀꯣ꯫ ꯖꯤꯔꯣꯙꯥ ꯑꯦꯀꯥꯎꯟꯁꯤ ꯑꯩꯈꯣꯏ ꯁ꯭ꯇꯣꯛ ꯕ꯭ꯔꯣꯀꯔ ꯍꯥꯏ ꯈꯪꯅꯩ ꯀꯣ꯫ ꯑꯩꯈꯣꯏꯒꯤ ꯀꯩꯅꯣꯗ ꯕ꯭ꯔꯣꯀꯔ ꯂꯤꯁ, ꯕ꯭ꯔꯣꯀꯔ, ꯑꯩꯈꯣꯏ ꯁ꯭ꯇꯣꯛ ꯕ꯭ꯔꯣꯀꯔ ꯍꯥꯏꯔꯁꯤ, stock broker list in India꯫ ꯏꯟꯗꯤꯌꯥꯗ ꯁ꯭ꯇꯣꯛ ꯕ꯭ꯔꯣꯀꯔ ꯍꯥꯏꯅ ꯂꯩꯔꯤꯕꯀꯣ, ꯁꯤꯒꯤ ꯂꯩꯔꯤꯕ ꯃꯌꯥꯝꯁꯤ ꯁ꯭ꯇꯣꯛ ꯕ꯭ꯔꯣꯀꯔ ꯉꯥꯛꯇꯅꯦꯕꯀꯣ꯫ ꯁꯤ ꯑꯩꯈꯣꯏ ꯁꯤꯗ ꯍꯪꯉ ꯌꯦꯡꯁꯤ, ꯁ꯭ꯇꯣꯛ ꯕ꯭ꯔꯣꯀꯔꯁꯤꯁꯨ ꯀꯔꯤꯅꯣ ꯍꯥꯏꯒꯦ? ꯁꯤ ꯁ꯭ꯇꯣꯛ ꯕ꯭ꯔꯣꯀꯔ ꯉꯥꯛꯇꯅꯦꯕ꯫ ꯅꯝꯕꯔ 1ꯗ ꯏꯟꯗꯤꯌꯥꯒꯤ ꯇꯣꯞ 1ꯅꯤ ꯖꯤꯔꯣꯙꯥ ꯀꯣ꯫ ꯇꯣꯞ 2ꯗ ꯑꯞꯁ꯭ꯇꯣꯛ ꯂꯩꯔꯦ, ꯒ꯭ꯔꯣ ꯂꯥꯛꯑꯦ, ꯑꯦꯟꯖꯦꯟ 1 ꯂꯩꯔꯦ, ICICI direct, 5 ꯄꯩꯁꯦ, ꯀꯣꯇꯛ ꯁꯦꯀ꯭ꯌꯨꯔꯤꯇꯤ, ꯁꯨꯃꯥꯏꯅ ꯃꯌꯥꯝ ꯑꯃ ꯀꯩꯅꯣꯁꯦ ꯂꯩꯈ꯭ꯔꯦꯕ ꯀꯣ꯫ ꯁꯤꯒꯤ ꯂꯩꯔꯤꯕ ꯃꯌꯥꯝꯁꯦ ꯁꯤꯗ ꯑꯩꯈꯣꯏ ꯑꯩꯒꯤ ꯑꯦꯀꯥꯎꯟ ꯑꯃ ꯑꯣꯄꯟ ꯇꯧꯕ ꯗꯔꯀꯥꯔ ꯑꯣꯏꯌꯦꯕ ꯀꯣ꯫ ꯍꯥꯏꯔꯤꯕ ꯑꯦꯀꯥꯎꯟꯁꯦ ꯑꯣꯄꯟ ꯇꯧꯔꯕ ꯃꯇꯨꯡꯗ, ꯁꯄꯣꯁ ꯑꯩ ꯖꯦꯔꯣꯗꯥꯗ ꯑꯦꯀꯥꯎꯟ ꯇꯧꯔꯦ ꯈꯜꯂꯁꯤ꯫ ꯖꯦꯔꯣꯗꯥꯗ ꯑꯩꯅ ꯑꯦꯀꯥꯎꯟꯁꯦ ꯑꯣꯄꯟ ꯇꯧꯔꯕ ꯃꯇꯨꯡꯗ ꯑꯩꯒꯤ ꯁꯨꯝꯕ ꯄ꯭ꯂꯦꯠꯐꯣꯝ ꯑꯃ ꯑꯩꯉꯣꯟꯗ ꯐꯪꯒꯅꯦꯕ꯫ ꯍꯥꯏꯔꯤꯕ ꯄ꯭ꯂꯦꯠꯐꯣꯝꯁꯦ ꯗꯤꯃꯦꯠ ꯑꯦꯀꯥꯎꯟꯅꯤ ꯄ꯭ꯂꯁ ꯇ꯭ꯔꯦꯗꯤꯡ ꯑꯦꯀꯥꯎꯟꯅꯦꯕ꯫ ꯗꯤꯃꯦꯠ ꯑꯦꯀꯥꯎꯟꯁꯨ ꯌꯥꯎꯋꯤ, ꯇ꯭ꯔꯦꯗꯤꯡ ꯑꯦꯀꯥꯎꯟꯁꯨ ꯌꯥꯎꯋꯤ ꯀꯣ꯫ ꯗꯤꯃꯦꯠ ꯑꯦꯀꯥꯎꯟ ꯍꯥꯏꯁꯤꯅ ꯀꯩꯅꯣ, ꯇ꯭ꯔꯦꯗꯤꯡ ꯑꯦꯀꯥꯎꯟ ꯍꯥꯏꯁꯤꯅ ꯀꯩꯅꯣ? ꯉꯁꯥꯏꯒꯤ ꯇ꯭ꯔꯦꯗꯤꯡ ꯑꯦꯀꯥꯎꯟꯁꯤꯗ ꯑꯩꯈꯣꯏꯒꯤ ꯑꯩꯒꯤ ꯕꯦꯡ ꯑꯦꯀꯥꯎꯟ ꯀꯣ, ꯕꯦꯡ ꯑꯦꯀꯥꯎꯟꯒꯨꯝꯕꯅꯤ ꯃꯥꯁꯨ꯫ ꯕꯦꯡ ꯑꯦꯀꯥꯎꯟꯒꯨꯝꯕꯗꯤ ꯑꯣꯏꯔꯒ ꯄꯩꯁꯥꯁꯦ ꯍꯥꯏꯗꯤ ꯁꯦꯚꯤꯡ ꯇꯧꯔꯒ ꯊꯝꯕ ꯈꯣꯠꯄ ꯅꯠꯇꯕ, ꯉꯥꯏꯍꯥꯛꯇꯪꯒꯤ ꯁꯦ ꯑꯩꯈꯣꯏꯅ ꯑꯩꯒꯤ ꯇ꯭ꯔꯦꯗꯤꯡ ꯑꯦꯀꯥꯎꯟꯁꯤꯒ ꯕꯦꯡ ꯑꯦꯀꯥꯎꯟꯁꯤꯒ ꯂꯤꯡ ꯇꯧꯔꯛꯇꯣꯏꯅꯦꯕ ꯀꯣ꯫ ꯑꯩꯒꯤ ꯇ꯭ꯔꯦꯗꯤꯡ ꯑꯦꯀꯥꯎꯟꯁꯤꯒ ꯕꯦꯡ ꯑꯦꯀꯥꯎꯟꯁꯤꯒ ꯂꯤꯡꯛ ꯇꯧꯔꯕ ꯃꯇꯨꯡꯗ ꯑꯩꯅ ꯀꯩꯅꯣꯁꯦ ꯁꯤꯖꯤꯟꯅꯔꯛꯇꯣꯏꯕ꯫ ꯉꯥꯏꯈꯣꯀꯣ, ꯑꯩ ꯁꯤꯗ ꯗ꯭ꯔꯣꯌꯤꯡ ꯇꯧꯔꯛꯀꯦ꯫ ꯉꯁꯥꯏꯒꯤ ꯑꯩꯅ ꯁꯤꯒꯤ ꯕ꯭ꯔꯣꯀꯔ ꯑꯃꯗ ꯆꯪꯉꯒ ꯀꯩꯅꯣꯁꯦ ꯍꯥꯡꯉꯦ ꯈꯜꯂꯁꯤ꯫ ꯁꯄꯣꯁ ꯑꯩ ꯖꯦꯔꯣꯗꯥꯗ ꯑꯩꯁꯦ ꯑꯦꯀꯥꯎꯟꯁꯦ ꯑꯣꯄꯟ ꯇꯧꯔꯦꯕ꯫ ꯖꯦꯔꯣꯗꯥꯗ ꯑꯩ ꯑꯦꯀꯥꯎꯟ ꯑꯃ, ꯑꯩꯒꯤ ꯇ꯭ꯔꯦꯗꯤꯡ ꯑꯦꯀꯥꯎꯟ ꯑꯃ ꯑꯣꯄꯟ ꯇꯧꯔꯦ꯫ ꯖꯦꯔꯣꯗꯥꯗ ꯑꯩꯒꯤ ꯇ꯭ꯔꯦꯗꯤꯡ ꯑꯦꯀꯥꯎꯟ ꯑꯃ ꯑꯣꯄꯟ ꯇꯧꯕ ꯃꯇꯝꯗ ꯑꯩꯅ ꯄꯤꯔꯤꯕ ꯗꯣꯀꯨꯃꯦꯟꯁꯦ ꯑꯩꯒꯤ ꯄꯦꯟ ꯀꯥꯔꯗ ꯄꯤꯅꯤ, ꯑꯥꯙꯥꯔ ꯀꯥꯔꯗ ꯄꯤꯅꯤ ꯀꯣ, ꯑꯗꯨꯒ ꯑꯇꯣꯞꯄ ꯑꯃꯅ ꯑꯩꯒꯤ ꯕꯦꯡꯀꯤꯡ ꯀꯣ, ꯍꯥꯏꯗꯤ ꯑꯩꯒꯤ ꯕꯦꯡꯒꯤ ꯑꯦꯀꯥꯎꯟꯒꯤ ꯗꯤꯇꯦꯜꯁꯨ ꯄꯤꯒꯅꯤ ꯀꯣ꯫ ꯁꯤ ꯕꯦꯡ ꯑꯦꯀꯥꯎꯟꯒꯤ ꯗꯤꯇꯦꯜꯁꯤ ꯄꯤꯔ ꯃꯇꯨꯡꯗ ꯖꯦꯔꯣꯗꯥꯁꯤꯅ ꯀꯩꯗꯧꯔꯒꯦ, ꯃꯥꯒꯤ ꯇ꯭ꯔꯦꯗꯤꯡ ꯑꯦꯀꯥꯎꯟ ꯑꯃ ꯑꯩꯉꯣꯟꯗ ꯄꯤꯕꯤꯔꯛꯑꯅꯤ꯫ ꯂꯣꯏꯅ ꯄ꯭ꯔꯣꯁꯦꯁꯇꯨ ꯂꯣꯏꯔꯕ ꯃꯇꯨꯡꯗꯀꯣ, ꯍꯥꯏꯔꯤꯕ ꯇ꯭ꯔꯦꯗꯤꯡ ꯑꯦꯀꯥꯎꯟꯁꯦ ꯁꯤꯁꯤꯒ ꯑꯩꯒꯤ ꯕꯦꯡ ꯑꯦꯀꯥꯎꯟꯁꯤꯒ ꯀꯣ, ꯇ꯭ꯔꯦꯗꯤꯡ ꯑꯦꯀꯥꯎꯟꯁꯤꯒ ꯑꯩꯒꯤ ꯕꯦꯡ ꯑꯦꯀꯥꯎꯟꯒꯁꯦ ꯀꯅꯦꯛ ꯇꯧꯔꯛꯀꯅꯦꯕ ꯀꯣ, ꯀꯅꯦꯛ ꯇꯧꯔꯛꯀꯅꯤ꯫ ꯁꯤ ꯀꯅꯦꯛ ꯇꯧꯔꯛꯄ ꯃꯇꯝꯗ ꯂꯥꯛꯇꯣꯏꯁꯦ ꯅꯪꯒꯤ ꯇ꯭ꯔꯦꯗꯤꯡ ꯑꯦꯀꯥꯎꯟꯁꯤꯗ ꯅꯪꯅ ꯇ꯭ꯔꯦꯗ ꯇꯧꯅꯅꯕ ꯄꯩꯁꯥ ꯈꯔꯗꯤ ꯍꯥꯞꯆꯤꯟꯗꯣꯔꯤꯗꯅ, ꯍꯥꯞꯆꯤꯜꯂꯛꯇꯣꯏꯕ ꯄꯩꯁꯥꯁꯦ ꯅꯪꯅ ꯀꯅꯦꯛ ꯇꯧꯔꯤꯕ ꯕꯦꯡꯁꯤꯗꯒꯤ ꯍꯥꯞꯄꯛꯀꯅꯤ ꯀꯣ꯫ ꯑꯗꯨꯒ ꯍꯌꯦꯡ ꯄꯩꯁꯥꯗꯣ ꯂꯧꯊꯣꯛꯀꯦ ꯍꯥꯏꯔꯒꯁꯨ ꯅꯪꯒꯤ ꯁꯤꯒꯤ ꯇ꯭ꯔꯦꯗꯤꯡ ꯑꯦꯀꯥꯎꯟꯁꯤꯗꯒꯤ ꯅꯪꯅ ꯄꯩꯁꯥꯁꯦ ꯋꯤꯗ꯭ꯔꯣ ꯇꯧꯔꯛꯄ ꯃꯇꯝꯗ ꯅꯪꯒꯤ ꯀꯅꯦꯛ ꯇꯧꯔꯒ ꯂꯩꯔꯤꯕ ꯕꯦꯡꯁꯦ ꯁꯤꯗ ꯆꯠꯈꯤꯅꯤ ꯀꯣ꯫ ꯍꯥꯏꯗꯤ ꯑꯩꯅ ꯍꯥꯏꯅꯤꯡꯉꯤꯁꯦ ꯀꯩꯅꯣ ꯍꯥꯏꯔꯒꯗꯤ, ꯉꯁꯥꯏ ꯖꯣꯍꯦꯟꯕꯅ ꯃꯥꯒꯤ ꯑꯦꯀꯥꯎꯟꯁꯦ ꯍꯥꯡꯕ ꯃꯇꯝꯗ HDFC bank ꯁꯤꯖꯤꯟꯅꯩꯕ ꯁꯤꯗ꯫ ꯃꯥꯒꯤ ꯌꯨꯖꯔ ꯅꯦꯝ ꯄꯥꯁꯋꯥꯔꯗ ꯑꯩꯅ ꯈꯪꯉꯦ ꯈꯜꯂꯁꯦꯕ ꯀꯣ, ꯈꯪꯁꯨ ꯈꯪꯗꯣꯏꯅꯤ, ꯃꯥꯒꯤꯗꯤ ꯑꯩ ꯑꯗꯨꯝ ꯈꯪꯒꯅꯤ꯫ ꯃꯥꯅ ꯆꯦꯟꯖ ꯇꯧꯊꯣꯛꯈꯤꯕ ꯌꯥꯏ, ꯆꯦꯟꯖ ꯇꯧꯗ꯭ꯔꯤꯐꯥꯎꯗꯤ ꯑꯩ ꯈꯪꯗꯣꯏꯅꯦꯕ꯫ ꯃꯥꯒꯤ ꯌꯨꯖꯔ ꯅꯦꯝ ꯄꯥꯁꯋꯥꯔꯗꯁꯦ ꯑꯩ ꯈꯪꯉꯦ, ꯑꯩꯅ ꯌꯨꯖꯔ ꯅꯦꯝ ꯄꯥꯁꯋꯥꯔꯗꯁꯦ ꯈꯪꯉꯦ ꯍꯥꯏꯅ ꯉꯁꯥꯏꯒꯤ ꯃꯥꯒꯤ ꯑꯦꯀꯥꯎꯟꯁꯤꯗ ꯂꯥꯛ 10 20 ꯌꯥꯎꯔꯦ ꯈꯜꯂꯁꯤ꯫ ꯍꯥꯏꯔꯤꯕ ꯄꯩꯁꯥꯁꯦ ꯑꯩꯅ ꯆꯪꯁꯤꯜꯂꯒ ꯀꯣ, ꯐꯟꯗ ꯂꯥꯛꯑꯒ ꯁꯤꯗ ꯑꯩꯅ ꯋꯤꯗ꯭ꯔꯣꯗ ꯇꯧꯔꯀꯥꯟꯗ ꯇ꯭ꯔꯥꯟꯁꯐꯔ ꯇꯧꯊꯣꯛꯀꯦ ꯇꯧꯔꯦꯕ ꯀꯣ꯫ ꯇ꯭ꯔꯥꯟꯁꯐꯔ ꯇꯧꯊꯣꯛꯀꯦ ꯇꯧꯔꯀꯥꯟꯗ ꯀꯗꯥꯏꯗ ꯆꯠꯇꯣꯏꯅꯣ ꯍꯥꯏꯔꯒꯗꯤ ꯀꯣ, ꯑꯩꯒꯤ ꯃꯥꯒꯤ ꯀꯅꯦꯛ ꯇꯧꯔꯒ ꯂꯩꯔꯤꯕ ꯕꯦꯡꯒꯤ ꯑꯦꯀꯥꯎꯟꯗꯣ ꯑꯗꯨꯗ ꯆꯠꯈꯤꯅꯦꯕ꯫ ꯑꯇꯣꯞꯄ ꯑꯦꯀꯥꯎꯟ ꯑꯃ ꯑꯩꯅ ꯍꯥꯞꯆꯤꯟꯕ ꯌꯥꯔꯣꯏ ꯁꯤꯗ꯫ ꯎꯕ꯭ꯔꯥ? ꯁꯤ ꯂꯩꯁꯦ꯫ ꯋꯤꯗ꯭ꯔꯣ ꯑꯦꯃꯥꯎꯟ ꯀꯌꯥ ꯇꯧꯗꯣꯏꯅꯣ? ꯋꯤꯗ꯭ꯔꯣ ꯇꯧ ꯀꯟꯇꯤꯅ꯭ꯌꯨ ꯇꯧꯕꯗ ꯃꯥꯏ ꯑꯦꯀꯥꯎꯟꯗ ꯑꯗꯨꯝ ꯆꯠꯈꯤꯅꯦꯕ꯫ ꯍꯥꯏꯗꯤ ꯖꯣꯍꯦꯟꯕꯒꯤ HDFC ꯑꯦꯀꯥꯎꯟꯗꯣ ꯑꯗꯨ ꯆꯠꯈꯤꯅꯦꯕ꯫ ꯑꯩꯒꯤ ꯑꯦꯀꯥꯎꯟꯗ ꯑꯩꯅ ꯇ꯭ꯔꯥꯟꯁꯐꯔ ꯇꯧꯊꯣꯛꯅꯤꯡꯕꯗ ꯌꯥꯔꯣꯏꯕꯀꯣ꯫ ꯁꯨꯃꯥꯏꯅ ꯑꯩꯈꯣꯏꯅ ꯉꯁꯥꯏꯒꯤ ꯈꯤꯇꯪ ꯑꯩꯈꯣꯏꯒꯤ ꯑꯩꯅ ꯁꯤꯗ ꯂꯥꯛꯏꯁꯦ ꯁꯦꯐꯇꯤ ꯑꯦꯟ ꯁꯦꯀ꯭ꯌꯨꯔꯤꯇꯤꯗꯀꯣ꯫ ꯀꯅꯥꯒꯨꯝꯕ ꯈꯔꯅ ꯑꯩꯒꯤ ꯑꯦꯀꯥꯎꯟꯗꯣ ꯃꯤꯅ ꯈꯪꯈ꯭ꯔꯒꯗꯤ ꯀꯃꯥꯏꯅ ꯇꯧꯕ, ꯃꯥꯡꯈꯤꯕ ꯌꯥꯕꯒꯤ ꯆꯥꯟꯁ ꯂꯩꯕ꯭ꯔꯥ ꯈꯣꯠꯄ꯭ꯔꯥ ꯍꯥꯏꯕ ꯑꯗꯨꯝꯕꯁꯨ ꯂꯩꯀꯣ꯫ ꯅꯣꯏ ꯑꯦꯅꯤ ꯀꯣꯏꯁꯟ ꯍꯪꯅꯤꯡꯕ ꯂꯩꯔꯁꯨ ꯍꯪꯉꯛꯑꯣ ꯃꯔꯛꯇꯀꯣ꯫ ꯁꯨꯃꯥꯏꯅ ꯉꯁꯥꯏ ꯑꯩꯈꯣꯏ ꯇ꯭ꯔꯦꯗꯤꯡ ꯑꯦꯀꯥꯎꯟꯁꯦ ꯍꯥꯡꯉꯕ ꯃꯇꯨꯡꯁꯤꯗ, ꯇ꯭ꯔꯦꯗꯤꯡ ꯑꯦꯀꯥꯎꯟꯁꯤꯗ ꯑꯩꯈꯣꯏ ꯗꯤꯃꯦꯠ ꯑꯦꯀꯥꯎꯟ ꯍꯥꯏꯁꯤꯅ ꯁꯤꯒꯤ ꯍꯣꯜꯗꯤꯡꯁꯤꯅ ꯑꯣꯏꯗꯣꯏꯅꯤ꯫ ꯍꯣꯜꯗꯤꯡꯁꯤꯗ ꯂꯩꯗꯣꯏꯁꯦ ꯀꯩꯅꯣ ꯍꯥꯏꯔꯒꯗꯤ, ꯑꯩꯅ ꯁꯄꯣꯁ ꯁꯤꯒꯤ SBIꯁꯦ ꯑꯩꯅ ꯕꯥꯏ ꯇꯧꯔꯦꯕ꯫ ꯕꯥꯏ ꯇꯧꯕ ꯃꯇꯨꯡꯁꯤꯗ ꯂꯣꯡ ꯇꯥꯔꯝ ꯍꯥꯏꯅ ꯂꯥꯛꯏꯁꯦ꯫ ꯂꯣꯡ ꯇꯥꯔꯝꯁꯤꯗ ꯑꯩꯅ ꯁꯦꯟꯁꯤ, ꯂꯣꯡ ꯇꯥꯔꯝꯁꯤꯗ ꯑꯩꯅ ꯕꯥꯏ ꯇꯧꯕ ꯃꯇꯝꯗ, ꯉꯁꯤ ꯕꯥꯏ ꯇꯧꯕꯒ ꯉꯁꯤꯗꯤ ꯄꯣꯖꯤꯁꯟꯗ ꯂꯩꯒꯅꯤ, ꯅꯣꯡꯉꯥꯜꯂꯒ ꯍꯣꯜꯗꯤꯡꯗ ꯂꯥꯛꯀꯅꯤ ꯀꯣ꯫ ꯁꯨꯃꯥꯏꯅ꯫ ꯁꯤ ꯁꯄꯣꯁ ꯀꯃꯥꯏꯅ ꯕꯥꯏ ꯇꯧꯕꯅꯣ ꯌꯦꯡꯁꯤꯕ ꯍꯥꯏꯐꯦꯠ꯫ ꯌꯥꯏꯀꯣ? ꯀꯃꯥꯏꯅ ꯕꯥꯏ ꯇꯧꯕꯅꯣ ꯍꯥꯏꯔꯒ ꯑꯩꯅ ꯁꯤꯗ ꯁꯤ ꯃꯥꯎꯁ ꯑꯣꯚꯔ ꯇꯧꯔꯀꯥꯟꯗ B ꯊꯣꯔꯛꯏꯀꯣ꯫ Bꯁꯤꯅ ꯕꯥꯏꯅꯤ, Sꯅ ꯁꯦꯜꯅꯤ꯫ ꯁꯤꯅ ꯃꯥꯒꯤ ꯃꯥꯔꯀꯦꯠ ꯗꯦꯞꯅꯤ꯫ ꯃꯥꯔꯀꯦꯠ ꯗꯦꯞ ꯍꯧꯖꯤꯛ ꯍꯧꯖꯤꯛ ꯑꯩꯈꯣꯏꯒꯤ ꯁꯦ ꯀꯩꯅꯣꯁꯦ, ꯃꯤ ꯀꯌꯥꯝ ꯂꯩꯒꯦ ꯍꯥꯏꯅ ꯂꯩꯔꯤꯕ, ꯌꯣꯟꯒꯦ ꯍꯥꯏꯅ ꯃꯤ ꯀꯌꯥꯝ ꯂꯩꯔꯤꯕ? ꯌꯣꯟꯒꯦ ꯍꯥꯏꯕꯗꯤ ꯂꯥꯛ 19 ꯍꯦꯟꯅ ꯂꯩꯀꯣ꯫ 19 ꯂꯥꯛꯁ꯫ ꯂꯩꯒꯦ ꯍꯥꯏꯕꯗꯤ ꯀꯌꯥꯅꯣ? ꯅꯤꯄꯥꯟ, 8 ꯂꯥꯛꯁ꯫ ꯑꯗꯨꯗꯤ ꯂꯩꯕꯒ ꯌꯣꯟꯕꯒꯁꯦ ꯃꯁꯤꯁꯦ ꯀꯅꯥꯅ ꯍꯦꯜꯂꯤ? ꯀꯣ, ꯌꯣꯟꯒꯦ ꯍꯥꯏꯕꯅ ꯍꯦꯜꯂꯤꯕ꯫ ꯌꯣꯟꯒꯦ ꯍꯥꯏꯕꯅ ꯍꯦꯟꯕꯅꯤꯅ ꯍꯧꯖꯤꯛ ꯍꯧꯖꯤꯛꯀꯤ ꯃꯥꯔꯀꯦꯠꯁꯦ ꯃꯥꯁꯦ ꯃꯈꯥꯔꯣꯝꯗ ꯍꯥꯏꯗꯔꯦꯅ ꯂꯧꯕ ꯌꯥꯏ꯫ ꯍꯥꯏꯗꯤ ꯗꯤꯃꯥꯟꯒ ꯁꯄ꯭ꯂꯥꯏꯒ ꯀꯣ, ꯂꯩꯒꯦ ꯂꯩꯒꯦ ꯍꯥꯏꯕꯁꯤꯡꯒꯤ ꯗꯤꯃꯥꯟ ꯉꯥꯛꯇꯅꯤ, ꯌꯣꯟꯒꯦ ꯌꯣꯟꯒꯦ ꯍꯥꯏꯕꯁꯤꯅ ꯁꯄ꯭ꯂꯥꯏꯅꯤ꯫ ꯗꯤꯃꯥꯟꯒ ꯁꯄ꯭ꯂꯥꯏꯒꯁꯦ, ꯁꯄ꯭ꯂꯥꯏꯅ ꯍꯦꯜꯂꯒꯗꯤ ꯄꯣꯠꯀꯤ ꯃꯃꯜꯁꯦ ꯍꯟꯊꯔꯛꯀꯗ꯭ꯔꯥ ꯍꯦꯟꯒꯠꯂꯛꯀꯗ꯭ꯔꯥ? ꯑꯗꯨ ꯍꯦꯟꯅ ꯈꯤꯇꯪ ꯈꯜꯂꯨꯅꯦ꯫ ꯍꯥꯏꯔꯣ꯫ ꯗꯤꯃꯥꯟꯒ ꯁꯄ꯭ꯂꯥꯏꯒꯁꯦ, ꯁꯄ꯭ꯂꯥꯏꯅ ꯃꯁꯤꯡ ꯍꯦꯜꯂꯦꯕ꯫ ꯑꯗꯨꯗꯤ ꯄꯣꯠꯀꯤ ꯃꯃꯜꯗꯣ ꯍꯦꯟꯒꯠꯂꯛꯀꯗ꯭ꯔꯥ ꯍꯟꯊꯔꯛꯀꯗ꯭ꯔꯥ? ꯍꯣꯡꯉꯅꯤ꯫ ꯍꯣꯡꯉꯅꯦꯕ꯫ ꯀꯩꯒꯤꯅꯣ? ꯁꯄ꯭ꯂꯥꯏꯅ ꯍꯦꯜꯂꯦꯕꯀꯣ꯫ ꯑꯦꯛꯖꯥꯝꯄꯜ ꯑꯣꯏꯅ ꯍꯥꯏꯔꯀꯥꯟꯗ ꯍꯧꯖꯤꯛ ꯍꯧꯖꯤꯛ ꯑꯩꯈꯣꯏ ꯂꯩꯀꯥꯏꯗ ꯂꯣꯏ ꯊꯣꯛꯏ꯫ ꯐꯧ ꯇꯥꯏꯖꯒꯦ ꯉꯥꯛꯇꯅꯤ ꯅꯠꯇ꯭ꯔꯥ? ꯁꯤꯠꯇꯦ, ꯎꯄꯥꯏ ꯂꯩꯇꯦ꯫ ꯌꯨꯝꯗ ꯑꯗꯨꯝ ꯂꯩ꯫ ꯑꯗꯩ ꯃꯃꯜꯗꯣ ꯀꯅꯥꯒꯨꯝꯕ ꯈꯔ ꯌꯥꯝ ꯍꯣꯡꯅ ꯂꯧꯒꯦ, ꯑꯁ ꯑꯗꯨꯗꯤ ꯍꯣꯡꯃꯟꯈ꯭ꯔꯦꯗ ꯍꯥꯏꯅ ꯇꯥꯏꯊꯣꯛꯇꯕꯁꯨ ꯌꯥꯎꯏꯀꯣ꯫ ꯑꯗꯨ ꯇꯥꯏꯗꯣ ꯁꯨꯛꯇꯤ ꯁꯨꯝ ꯊꯝꯃꯒꯦ ꯃꯊꯪ ꯆꯍꯤ ꯆꯥꯅꯕ꯫ ꯀꯔꯤꯒꯤꯅꯣ ꯁꯤꯁꯦ? ꯁꯄ꯭ꯂꯥꯏꯌꯔ ꯃꯁꯤꯡꯁꯤ ꯍꯦꯜꯂꯛꯄꯩꯅꯦꯕ꯫ ꯍꯥꯏꯗꯤ ꯐꯧ ꯇꯥꯏꯒꯦ ꯍꯥꯏꯕ ꯉꯥꯛꯇꯅꯦ ꯍꯧꯖꯤꯛ ꯑꯩꯈꯣꯏ ꯂꯩꯀꯥꯏꯗ ꯂꯩꯔꯤꯁꯤ ꯅꯠꯇ꯭ꯔꯥ? ꯑꯗꯨꯃꯥꯏꯅ ꯑꯩꯈꯣꯏꯒꯤ ꯁꯣꯝ ꯅꯥꯀꯟꯒꯤ ꯁꯄ꯭ꯂꯥꯏ ꯇꯧꯔꯤꯁꯦ, ꯔꯦꯗ ꯀꯂꯔꯁꯤ ꯁꯄ꯭ꯂꯥꯏ ꯇꯧꯕ ꯄꯥꯔꯇꯤꯅꯤ, ꯕ꯭ꯂꯨ ꯀꯂꯔꯁꯤꯅ ꯗꯤꯃꯥꯟ ꯄꯥꯔꯇꯤꯅꯤ꯫ ꯁꯤꯅ ꯂꯩꯒꯦ ꯍꯥꯏꯕꯅꯤ, ꯁꯤꯅ ꯌꯣꯟꯒꯦ ꯍꯥꯏꯕꯅꯤ꯫ ꯂꯩꯒꯦ ꯍꯥꯏꯕꯁꯤꯅ ꯃꯁꯤꯡ ꯌꯥꯝꯃꯕ, ꯌꯣꯟꯒꯦ ꯍꯥꯏꯁꯤꯅ ꯌꯥꯝꯗ꯭ꯔꯕ, ꯑꯗꯨꯗꯤ ꯃꯃꯜꯁꯦ ꯍꯥꯏꯒꯠꯂꯛꯇꯣꯏꯅꯦꯕ꯫ ꯑꯗꯨꯒ ꯌꯣꯟꯒꯦ ꯍꯥꯏꯕꯁꯤꯅ ꯃꯁꯤꯡ ꯌꯥꯝꯃꯕ, ꯂꯩꯒꯦ ꯍꯥꯏꯁꯤꯅ ꯃꯁꯤꯡꯁꯦ ꯋꯥꯠꯂꯕ, ꯑꯗꯨꯗꯤ ꯃꯃꯜꯁꯦ ꯍꯥꯏꯊꯔꯛꯇꯣꯏꯅꯦꯕ꯫ ꯁꯤꯒꯤ ꯃꯥꯒꯤ ꯄ꯭ꯔꯥꯏꯁ ꯀꯣ, SBIꯒꯤ ꯄ꯭ꯔꯥꯏꯁ ꯅꯠꯇ꯭ꯔꯒ ꯑꯦꯅꯤ ꯁ꯭ꯇꯣꯛ ꯑꯃꯒꯤ ꯄ꯭ꯔꯥꯏꯁ ꯑꯞ ꯑꯦꯟ ꯗꯥꯎꯟꯁꯦ, ꯑꯗꯨ ꯃꯃꯜ ꯍꯥꯏꯒꯠꯂꯛꯄ ꯅꯠꯇ꯭ꯔꯒ ꯍꯥꯏꯊꯔꯛꯄꯁꯦ ꯀꯅꯥꯅ ꯁꯣ ꯇꯧꯒꯦ ꯍꯥꯏ ꯀꯥꯟꯗ, ꯍꯧꯖꯤꯛ ꯁꯤꯗ ꯑꯩꯈꯣꯏꯅ ꯎꯔꯤꯁꯦ, ꯁꯤꯁꯦ ꯆꯥꯔꯠ ꯍꯥꯏꯔ ꯈꯪꯅꯩꯕ꯫ ꯁꯤꯒꯤ ꯆꯥꯔꯠꯁꯤꯅ ꯒ꯭ꯔꯥꯐꯤꯀꯦꯜꯂꯤ ꯔꯤꯄ꯭ꯔꯖꯦꯟ ꯇꯧꯕꯤꯌꯦꯕ ꯑꯩꯈꯣꯏꯗ ꯀꯣ꯫ ꯆꯥꯔꯠꯁꯤꯗꯁꯨ ꯑꯩꯈꯣꯏꯒꯤ ꯗꯦꯂꯤꯒꯤ ꯆꯥꯔꯠ, 5 ꯃꯤꯅꯠꯁꯀꯤ ꯆꯥꯔꯠ ꯀꯥꯏꯅ ꯂꯩꯔꯤꯀꯣ꯫ ꯍꯧꯖꯤꯛ ꯑꯩꯈꯣꯏꯅ ꯎꯔꯤꯁꯦ ꯗꯦꯂꯤꯒꯤ ꯆꯥꯔꯠꯅꯤ꯫ SBIꯁꯦ ꯍꯥꯟꯅ ꯁꯤꯗ, ꯁꯤ ꯀꯔꯤ ꯊꯥꯅꯣ ꯌꯦꯡꯁꯤ, 2022 ꯖꯨꯟ ꯀꯣ꯫ 2022 ꯖꯨꯟꯁꯤꯗ SBIꯁꯦ ꯃꯥꯒꯤ ꯄ꯭ꯔꯥꯏꯁꯁꯦ 434ꯅꯦꯕ ꯖꯨꯟꯗ ꯀꯣ꯫ ꯖꯨꯂꯥꯏ, ꯑꯥꯒꯁ, ꯁꯤꯕꯨ 2022ꯔꯣ? ꯃꯥꯅꯦ꯫ 16 ꯖꯨꯟ 2022 ꯍꯥꯏꯔꯤꯁꯤꯗ 434 ꯂꯩꯀꯣ꯫ ꯑꯗꯨꯒ ꯍꯧꯖꯤꯛ ꯑꯥꯒꯁꯀꯤ ꯗꯦꯠ 18ꯅꯤ꯫ ꯊꯥ 2ꯃꯨꯛ ꯐꯥꯔꯦ ꯅꯠꯇ꯭ꯔꯥ? ꯊꯥ 2ꯁꯤꯗ ꯃꯥꯅ ꯍꯥꯏꯒꯠꯂꯛꯏꯁꯤ ꯌꯦꯡꯉꯨ꯫ ꯂꯨꯄꯥ 430ꯃꯨꯛ ꯄꯤꯔꯝꯕꯗꯣ ꯍꯧꯖꯤꯛ 530, ꯂꯨꯄꯥ 100ꯅꯦ ꯄꯨꯔꯥ ꯃꯨꯚ ꯇꯧꯔꯛꯏꯁꯦ ꯃꯊꯛꯇ ꯀꯣ꯫ ꯁꯤꯒꯤ ꯄ꯭ꯔꯣꯐꯤꯠꯁꯦ ꯑꯩꯈꯣꯏ ꯂꯧꯕ ꯌꯥꯏꯕ꯫ ꯁꯤ ꯑꯦꯛꯖꯥꯝꯄꯜ ꯑꯣꯏꯅ ꯑꯩꯈꯣꯏꯅ ꯁꯦ ꯉꯁꯥꯏꯒꯤ 430 ꯄꯤꯕꯁꯦ ꯍꯧꯖꯤꯛꯁꯦ 530ꯗ ꯁꯦꯜ ꯇꯧꯔꯦ ꯈꯜꯂꯁꯤ ꯀꯣ꯫ 100 ꯔꯨꯄꯤꯁ ꯑꯩꯒꯤ ꯄ꯭ꯔꯣꯐꯤꯠꯅꯤꯅ꯫ ꯀꯩꯒꯨꯝꯕ ꯑꯁꯤꯁꯦ ꯑꯩꯅ ꯄꯩꯁꯥꯗꯣ ꯈꯔ ꯌꯥꯝꯅ ꯂꯩꯕꯒꯤ 1000ꯃꯨꯛꯀꯤ ꯀ꯭ꯋꯥꯟꯇꯤꯇꯤꯁꯦ ꯂꯧꯁꯤꯜꯂꯝꯃꯦ ꯈꯜꯂꯣ꯫ ꯑꯗꯨꯗꯤ ꯍꯧꯖꯤꯛ ꯑꯩ ꯊꯥ 2ꯁꯤꯗ ꯂꯥꯈ 1ꯗꯤ ꯑꯗꯨꯝ ꯇꯥꯟꯈ꯭ꯔꯅꯦꯕ ꯀꯣ꯫ ꯍꯥꯏꯔꯤꯁꯦ ꯁꯤꯗꯤ ꯑꯩꯈꯣꯏꯅ CNCꯗ ꯅꯠꯇ꯭ꯔꯒ ꯂꯣꯡ ꯇꯥꯔꯝꯗ ꯂꯧꯕ ꯍꯥꯏꯁꯤꯗꯤ ꯁꯨꯡꯃꯥꯡ ꯃꯥꯡꯉꯣꯏꯀꯣ꯫ ꯂꯣꯡ ꯇꯥꯔꯝꯁꯦ? ꯑꯧ꯫ ꯂꯣꯡ ꯇꯥꯔꯝꯁꯤꯗꯤ ꯅꯪꯅ ꯂꯧꯕ ꯄꯩꯁꯥꯁꯦ ꯀꯩꯗꯧꯅꯤ ꯍꯥꯏ ꯀꯥꯟꯗ, ꯁ꯭ꯇꯣꯛꯁꯦ ꯃꯥꯔꯀꯦꯠꯁꯤꯅ ꯃꯈꯥꯔꯣꯝꯗ ꯍꯥꯏꯊꯔꯛꯑꯒꯁꯨ ꯅꯪꯅ ꯌꯣꯟꯅꯤꯡꯕ ꯃꯇꯝꯗ ꯌꯣꯟꯕ ꯌꯥꯏ꯫ ꯍꯥꯏꯗ꯭ꯔꯁꯨ ꯑꯗꯨꯝ ꯊꯝꯕ, ꯅꯣꯡꯃ ꯍꯥꯏꯒꯠꯂꯛꯀꯅꯤ ꯀꯣ꯫ ꯅꯣꯡꯃ ꯁꯣꯏꯗꯅ ꯍꯥꯏꯒꯠꯂꯛꯀꯅꯤ꯫ ꯁꯤꯒꯤꯗ ꯉꯁꯥꯏꯅ ꯁꯤ ꯒ꯭ꯔꯥꯐꯤꯀꯦꯜꯂꯤ ꯔꯤꯄ꯭ꯔꯖꯦꯟ ꯇꯧꯕ ꯀꯩꯅꯣꯅꯤ ꯍꯥꯏꯔꯤꯗꯣ꯫ ꯁꯤꯗ ꯌꯦꯡꯁꯤ꯫ ꯁꯤꯗ ꯍꯥꯏꯒꯠꯂꯛꯏꯁꯤ ꯇꯥꯔꯗꯤ ꯃꯥ ꯄ꯭ꯔꯥꯏꯁꯁꯦ ꯍꯥꯏꯒꯠꯂꯛꯏꯅꯦ ꯅꯠꯇ꯭ꯔꯥ? ꯑꯃꯨꯛꯀ ꯑꯃꯨꯛ ꯍꯥꯏꯊꯔꯛꯑꯦ, ꯑꯃꯨꯛ ꯍꯥꯏꯒꯠꯂꯛꯏ, ꯑꯃꯨꯛ ꯍꯥꯏꯊꯔꯨꯔꯦ, ꯑꯃꯨꯛ ꯍꯥꯏꯒꯠꯂꯛꯏ, ꯑꯃꯨꯛ ꯍꯥꯏꯊꯔꯨꯔꯦ, ꯑꯃꯨꯛ ꯍꯥꯏꯒꯠꯂꯨꯔꯦ, ꯑꯃꯨꯛ ꯍꯥꯏꯊꯔꯦ꯫ ꯁꯤꯅꯦꯕ ꯆꯠꯂꯤꯁꯦ꯫ ꯍꯟꯗꯛ ꯍꯥꯏꯒꯠꯂꯛꯏ꯫ ꯍꯟꯗꯛ ꯍꯥꯏꯒꯠꯂꯛꯄꯗꯗꯤ ꯑꯩꯅ ꯍꯥꯏꯗꯣꯏꯁꯦ, ꯁꯤꯒꯤ ꯂꯥꯛꯏꯕ 544ꯁꯦ, ꯁꯤꯒꯤ ꯍꯦꯛ ꯃꯊꯛꯇ ꯀꯥꯈꯤꯕꯗ ꯃꯥꯁꯦ ꯑꯥꯕꯧ ꯀꯥꯗꯣꯔꯤꯕ꯫ ꯀꯣ, ꯑꯩꯅ ꯀꯃꯥꯏꯅ ꯈꯪꯉꯤꯅꯣ ꯀꯣꯏꯁꯟ ꯑꯃ ꯂꯥꯛꯇ꯭ꯔꯥ? ꯑꯗꯨꯅ ꯇꯦꯛꯅꯤꯀꯦꯜ ꯑꯦꯅꯥꯂꯥꯏꯁꯤꯁ ꯀꯧꯋꯦꯕ꯫ ꯁꯤꯗ ꯑꯩꯈꯣꯏꯅ ꯖꯁ ꯁꯨꯝ ꯍꯧꯕꯒꯤ ꯁꯨꯝ ꯈꯔ ꯌꯦꯡꯉꯝꯁꯤꯀꯣ꯫ ꯁꯤ ꯄꯣꯏꯟꯠ ꯁꯤꯁꯦ ꯑꯩꯈꯣꯏꯅ ꯁꯄ꯭ꯂꯥꯏ ꯖꯣꯟ ꯀꯧꯔꯒ, ꯁꯄ꯭ꯂꯥꯏ ꯖꯣꯟ ꯀꯧꯔꯛꯇꯣꯏꯅꯤꯀꯣ꯫ ꯁꯄ꯭ꯂꯥꯏꯌꯔ ꯃꯌꯥꯝꯒꯤ ꯂꯩꯐꯝꯅꯦꯕ꯫ ꯁꯤꯗꯁꯨ, ꯁꯤ ꯌꯧꯔꯒ ꯑꯃꯨꯛ ꯇꯥꯔꯛꯈꯤꯗ꯭ꯔꯣ? ꯁꯤ ꯌꯧꯔꯒ ꯑꯃꯨꯛꯁꯨ ꯇꯥꯔꯛꯑꯦ꯫ ꯍꯧꯖꯤꯛ ꯁꯤ ꯃꯐꯝꯁꯤꯗ ꯑꯃꯨꯛꯁꯨ ꯂꯥꯛꯏ꯫ ꯍꯥꯟꯅꯗꯤ ꯌꯧꯕꯒ ꯇꯥꯈꯤꯕꯅꯤ, ꯁꯤꯗ ꯈꯤꯇꯪ ꯈꯥꯡꯕ ꯇꯥꯔꯦ꯫ ꯍꯟꯗꯛꯇꯤ ꯈꯔ ꯈꯥꯡꯉꯦ, ꯃꯊꯛꯂꯣꯝꯗ ꯀꯥꯒꯦ ꯍꯥꯏꯕꯒꯤ ꯃꯑꯣꯡꯅꯦꯕ꯫ ꯁꯤꯗ ꯀꯥꯈꯠꯂꯛꯄ ꯃꯇꯝꯗ SBIꯁꯦ ꯐꯅꯌꯥꯝ ꯁꯥꯡ ꯀꯥꯗꯣꯔꯤꯕ ꯍꯟꯗꯛꯇꯤ꯫ ꯁꯨꯃꯥꯏꯅ ꯑꯩꯈꯣꯏꯅ ꯁꯤꯒꯤ ꯆꯥꯔꯠ ꯀꯧꯏꯀꯣ ꯁꯤꯡꯁꯦ꯫ ꯁꯤꯒꯤ ꯆꯥꯔꯠꯁꯤꯒꯤ ꯃꯇꯨꯡ ꯏꯟꯅ ꯑꯩꯈꯣꯏꯅ ꯑꯩꯈꯣꯏꯒꯤ ꯃꯥꯔꯀꯦꯠꯀꯤ ꯑꯦꯟꯇ꯭ꯔꯤ ꯑꯦꯟ ꯑꯦꯛꯖꯤꯠꯁꯦ ꯁꯤꯗ ꯇꯧꯒꯅꯦꯕ꯫ ꯀꯔꯤꯒꯤꯅꯣ ꯍꯥꯏꯔꯒꯗꯤ ꯆꯥꯔꯠꯁꯤꯅ ꯑꯩꯈꯣꯏꯗ ꯔꯤꯄ꯭ꯔꯖꯦꯟ ꯇꯧꯔꯤꯁꯦ ꯑꯩꯈꯣꯏꯒꯤ ꯄ꯭ꯔꯥꯏꯁꯁꯦ ꯀꯃꯥꯏꯅ ꯇꯧꯔꯤꯕ, ꯃꯊꯛꯇ ꯀꯥꯔꯤꯕ꯭ꯔꯥ ꯃꯈꯥꯗ ꯀꯨꯝꯃꯤꯕ꯭ꯔꯥ ꯍꯥꯏꯕ ꯃꯌꯥꯝꯁꯦ ꯆꯥꯔꯠꯅ ꯔꯤꯄ꯭ꯔꯖꯦꯟ ꯇꯧꯕꯤꯔꯤ꯫ ꯌꯥꯏꯀꯣ? ꯑꯣꯀꯦ, ꯑꯗꯨꯗꯤ ꯑꯃꯈꯛ ꯂꯩꯔꯒ ꯌꯦꯡꯁꯤꯔꯥ? ꯀꯣ, ꯑꯃ ꯂꯩꯔꯒ ꯌꯦꯡꯁꯤꯕꯀꯣ꯫ ꯐꯥꯔꯁꯇ ꯑꯩꯈꯣꯏ ꯁꯤ ꯉꯁꯥꯏꯅ ꯍꯥꯏꯈꯤꯕꯗꯣ, ꯁꯤ ꯇꯥꯏꯝ ꯐ꯭ꯔꯦꯝ ꯀꯧꯏꯀꯣ ꯁꯤꯅ꯫ ꯁꯤꯗꯩꯁꯤ ꯇꯥꯏꯝ ꯐ꯭ꯔꯦꯝꯅꯤ, ꯗꯦꯂꯤ ꯇꯥꯏꯝ ꯐ꯭ꯔꯦꯝꯅꯤ ꯍꯧꯖꯤꯛ ꯑꯩꯈꯣꯏꯅ ꯌꯦꯡꯉꯝꯃꯤꯁꯦ꯫ ꯑꯗꯨꯒ ꯑꯩꯈꯣꯏꯅ 5 ꯃꯤꯅꯠꯁꯀꯤ ꯇꯥꯏꯝ ꯐ꯭ꯔꯦꯝꯁꯨ ꯌꯦꯡꯕ ꯌꯥꯏ꯫ 5 ꯃꯤꯅꯠꯁꯀꯤ ꯇꯥꯏꯝ ꯐ꯭ꯔꯦꯝ ꯍꯥꯏꯔꯀꯥꯟꯗ ꯃꯥꯏ ꯆꯥꯔꯠꯁꯦ ꯆꯦꯟꯖ ꯇꯧꯔꯅꯤ ꯀꯣ꯫ ꯆꯦꯟꯖ ꯇꯧꯈ꯭ꯔꯦ ꯀꯣ꯫ ꯍꯧꯖꯤꯛ ꯁꯤꯗ ꯑꯩꯈꯣꯏꯅ ꯌꯦꯡꯕ ꯌꯥꯏꯁꯦ, ꯃꯥꯔꯀꯦꯠꯁꯦ ꯃꯈꯥꯗ ꯀꯨꯝꯃꯛꯇꯣꯏꯔꯥ ꯃꯊꯛꯇ ꯀꯥꯔꯛꯇꯣꯏꯔꯥ ꯁꯤꯅꯦꯕ ꯌꯦꯡꯗꯣꯏꯁꯦ꯫ ꯑꯗꯨꯕꯨ ꯍꯧꯖꯤꯛ ꯍꯧꯖꯤꯛꯀꯤ ꯑꯣꯏꯅꯗꯤ ꯉꯁꯥꯏ ꯑꯩꯈꯣꯏ ꯁꯤꯗ ꯁꯄ꯭ꯂꯥꯏꯁꯨ ꯃꯁꯤꯡ ꯌꯥꯝꯕꯅꯤꯅ ꯃꯥꯁꯦ ꯀꯨꯝꯒꯦ ꯍꯥꯏꯔꯤꯕ ꯀꯣ꯫ ꯑꯗꯣ ꯁꯤꯒꯤ ꯇꯥꯟꯖꯥꯁꯤꯗ ꯑꯩ ꯃꯥꯔꯀꯦꯠꯁꯤꯗ ꯑꯦꯟꯇ꯭ꯔꯤꯁꯦ ꯑꯩ ꯕꯥꯏꯗ ꯂꯧꯒꯦꯔꯥ ꯁꯦꯜꯗ ꯂꯧꯒꯦꯔꯥ ꯈꯜꯂ ꯀꯥꯟꯁꯤꯗ, ꯁꯄꯣꯁ ꯍꯥꯏꯐꯦꯠꯇꯪ ꯌꯦꯡꯕꯗꯗꯤ ꯀꯨꯝꯗꯕꯨꯗꯤ ꯃꯥꯜꯂꯤ, ꯅꯠꯇ꯭ꯔꯥ? ꯀꯨꯝꯗꯕꯁꯨ ꯃꯥꯜꯂꯤ, ꯀꯥꯗꯕꯁꯨ ꯃꯥꯜꯂꯤ, ꯑꯩꯁꯦ ꯒ꯭ꯌꯥꯟ ꯇꯥꯗ꯭ꯔꯦꯕ ꯀꯣ꯫ ꯑꯗꯨꯕꯨ ꯑꯩꯅ ꯃꯊꯛꯂꯣꯝꯗ ꯈꯤꯇꯪꯗꯤ ꯍꯥꯏꯒꯠꯂꯛꯇꯧꯕ ꯃꯥꯜꯂꯦ ꯍꯥꯏꯅ ꯈꯜꯂꯁꯤ, ꯑꯦꯛꯖꯥꯝꯄꯜ ꯑꯣꯏꯅꯀꯣ꯫ ꯆꯪꯁꯤꯜꯂꯒ ꯑꯩꯅ ꯁꯤꯗ ꯕꯥꯏ ꯇꯧꯔꯦꯕ꯫ ꯕꯥꯏꯁꯤꯗ MIS ꯍꯥꯏꯕ ꯑꯃ ꯂꯩ, ꯂꯣꯡ ꯇꯥꯔꯝ ꯍꯥꯏꯕ ꯑꯃ ꯂꯩ꯫ MISꯁꯤꯅ ꯑꯩꯈꯣꯏꯒꯤ ꯄꯩꯁꯥ ꯃꯥꯡꯍꯟꯕ, ꯏꯟꯇ꯭ꯔꯥꯗꯦ꯫ ꯍꯧꯖꯤꯛ ꯂꯧꯕꯁꯦ, ꯉꯁꯤ ꯂꯧꯕꯁꯦ, ꯉꯁꯤ ꯑꯗꯨꯝ ꯂꯣꯏꯁꯤꯟꯒꯗꯧꯕ ꯇ꯭ꯔꯦꯗꯁꯦ꯫ ꯂꯣꯡ ꯇꯥꯔꯝꯗ ꯂꯧꯕꯁꯤꯅ ꯍꯧꯖꯤꯛ ꯑꯩꯅ ꯂꯧꯔꯒ ꯄ꯭ꯔꯣꯐꯤꯠ ꯐꯪꯉꯒꯗꯤ ꯊꯥꯗꯣꯛꯄ, ꯐꯪꯗ꯭ꯔꯒ ꯑꯗꯨꯝ ꯊꯅꯝꯕ ꯌꯥꯕ ꯀꯣ, ꯑꯗꯨꯒꯨꯝꯕ ꯑꯣꯞꯁꯟꯅꯤꯀꯣ꯫ ꯑꯗꯣ ꯁꯤꯗ ꯂꯧꯔꯁꯤ꯫ ꯁꯤꯗ ꯂꯧꯔꯀꯥꯟꯗ ꯑꯩ ꯀꯌꯥ ꯂꯧꯋꯤ? 530 ꯀꯣ꯫ ꯑꯗꯨꯒ ꯁꯤꯗꯗꯤ 106 ꯀꯣ꯫ ꯀꯩꯒꯤꯅꯣ ꯍꯥꯏꯔꯒꯗꯤ ꯁꯤꯗ ꯂꯣꯡ ꯇꯥꯔꯝꯗ ꯂꯧꯕꯁꯤꯗꯤ, ꯑꯁꯤꯗ ꯂꯧꯗꯣꯏꯕ ꯄꯣꯠꯁꯦ, ꯁꯤ ꯁꯨꯝ ꯂꯧꯁꯤꯟꯁꯤꯀꯣ, ꯑꯗꯨ ꯋꯥꯔꯤ ꯁꯥꯁꯤ꯫ ꯁꯤ ꯍꯧꯖꯤꯛ ꯂꯨꯄꯥ 530ꯒ ꯄꯩꯁꯥ 30ꯗ ꯂꯩꯈ꯭ꯔꯕꯅꯦꯕ ꯀꯣ꯫ ꯁꯤ ꯂꯩꯈ꯭ꯔꯦ, ꯑꯗꯨꯒ ꯑꯩꯒꯤ ꯄ꯭ꯔꯣꯐꯤꯠ ꯑꯦꯟ ꯂꯣꯁ ꯁꯤꯗ ꯂꯩꯔꯦ ꯀꯣ꯫ ꯍꯧꯖꯤꯛ ꯍꯧꯖꯤꯛ ꯂꯣꯁꯇ ꯂꯩꯔꯤꯁꯦ ꯂꯨꯄꯥ ꯄꯩꯁꯥ 20 ꯂꯣꯁ ꯑꯣꯏꯔꯤ, ꯄꯩꯁꯥ 15 ꯂꯣꯁ ꯑꯣꯏꯔꯤ, 10 ꯂꯣꯁ ꯑꯣꯏꯔꯤꯀꯣ꯫ ꯑꯩꯅ ꯅꯣꯏꯗ ꯌꯦꯡꯍꯜꯂꯤꯁꯦ ꯀꯩꯅꯣ ꯍꯥꯏꯀꯥꯟꯗ, ꯑꯩꯈꯣꯏꯅ ꯀꯃꯥꯏꯅ ꯂꯩꯗꯣꯏꯅꯣ, ꯀꯃꯥꯏꯅ ꯌꯣꯟꯗꯣꯏꯅꯣ ꯍꯥꯏꯕꯗꯨ ꯑꯗꯨ ꯈꯛꯇꯅꯤ ꯌꯦꯡꯍꯜꯂꯤꯁꯦ꯫ ꯁꯤꯗ ꯄ꯭ꯔꯣꯐꯤꯠ ꯂꯧꯅꯅꯕꯒꯤ ꯑꯦꯟꯇ꯭ꯔꯤꯗꯤ ꯑꯩ ꯅꯣꯏꯗ ꯇꯥꯛꯇ꯭ꯔꯤꯕꯀꯣ꯫ ꯑꯩꯈꯣꯏꯅ ꯁꯤꯗ ꯄ꯭ꯔꯣꯐꯤꯠ ꯂꯧꯅꯅꯕ ꯑꯦꯟꯇ꯭ꯔꯤꯁꯨ ꯂꯩꯔꯤꯕ ꯑꯃꯨꯛ ꯀꯣ꯫ ꯑꯗꯩꯗꯤ ꯑꯇꯣꯞꯄ ꯑꯃꯅ ꯉꯁꯥꯏ ꯁꯤꯗ ꯑꯩꯈꯣꯏꯅ ꯕꯥꯏ ꯆꯪꯉꯛꯄꯗꯣ, ꯁꯤꯗ ꯕꯥꯏ ꯆꯪꯉꯛꯑꯦ꯫ ꯕꯥꯏ ꯆꯪꯉꯛꯄ ꯃꯇꯝꯁꯤꯗ ꯁꯤꯗ ꯂꯩꯔꯤꯁꯦ MIS ꯍꯥꯏꯗꯤ ꯀꯣ, ꯃꯥꯔꯖꯤꯟ ꯏꯟꯇ꯭ꯔꯥꯗꯦ ꯁ꯭ꯀ꯭ꯋꯥꯔ ꯑꯣꯐ 5ꯅꯦ, ꯍꯥꯏꯗꯤ ꯏꯟꯇ꯭ꯔꯥꯗꯦꯅꯦꯕ, ꯏꯟꯇ꯭ꯔꯥꯗꯦ ꯍꯥꯏꯕꯀꯣ꯫ ꯏꯟꯇ꯭ꯔꯥꯗꯦ ꯉꯁꯤ ꯂꯧꯕ ꯇ꯭ꯔꯦꯗꯁꯦ ꯉꯁꯤ ꯂꯣꯏꯁꯤꯟꯒꯗꯧꯕ꯫ ꯂꯣꯡ ꯇꯥꯔꯝꯗ ꯂꯧꯕꯁꯤꯅ ꯉꯁꯤ ꯂꯧꯕꯁꯤꯅ ꯅꯪꯅ ꯄꯨꯟꯁꯤ ꯆꯨꯞꯄ ꯊꯝꯕ ꯌꯥꯔꯦ꯫ ꯍꯥꯏꯕꯗꯤ ꯑꯩꯈꯣꯏ ꯂꯣꯡ ꯇꯥꯔꯝꯁꯤꯗ ꯂꯥꯛꯏꯁꯦ, ꯁꯦ ꯁꯄꯣꯁ ꯅꯣꯏ ꯏꯃꯥ ꯍꯣꯏ ꯕꯕꯥ ꯍꯣꯏꯅ ꯂꯧ ꯏꯪꯈꯣꯜ ꯂꯩꯁꯤꯜꯂꯒ ꯊꯝꯃꯦꯕ, ꯀꯅꯥꯒꯤꯅꯣ? ꯅꯣꯏꯒꯤ ꯅꯠꯇ꯭ꯔꯥ? ꯑꯗꯨꯒꯤ ꯂꯧ ꯏꯪꯈꯣꯜꯁꯦ ꯅꯣꯏꯒꯤ ꯑꯣꯏꯗꯣꯏꯁꯦ ꯅꯣꯏꯅ ꯍꯦꯛ ꯃꯤ ꯑꯃꯗ ꯌꯣꯟꯗ꯭ꯔꯤꯐꯥꯎ ꯅꯪꯒꯤꯅꯦꯕ, ꯆꯨꯝꯃꯤꯀꯣ? ꯑꯗꯨꯃꯥꯏꯅ ꯇꯧꯔꯒ ꯅꯪꯅ SBIꯒꯤ ꯁꯤꯌꯥꯔꯁꯦ ꯂꯣꯡ ꯇꯥꯔꯝꯗ ꯅꯪꯅ ꯂꯩꯁꯤꯜꯂꯒ ꯊꯝꯃꯕ ꯀꯣ, ꯑꯗꯨ ꯅꯪꯅ ꯍꯦꯛ ꯌꯣꯟꯗ꯭ꯔꯤ ꯐꯥꯎꯕ ꯅꯪꯒꯤꯅꯦꯕ ꯀꯣ꯫ ꯑꯩꯅ ꯍꯧꯖꯤꯛ ꯁꯤꯗ ꯂꯩꯔꯤꯕ SBIꯒꯤ ꯁꯤꯌꯥꯔꯁꯦ ꯑꯗꯨꯝ ꯂꯩꯒꯅꯦꯕ ꯑꯩꯅ ꯌꯣꯟꯗ꯭ꯔꯤ ꯐꯥꯎꯕ꯫ ꯍꯌꯦꯡ ꯑꯣꯏꯒꯦꯔꯥ, ꯍꯪꯆꯤꯠ ꯑꯣꯏꯒꯦꯔꯥ, ꯆꯍꯤ 5 ꯑꯣꯏꯒꯦꯔꯥ, 10 ꯑꯣꯏꯒꯦꯔꯥ, 20 ꯑꯣꯏꯒꯦꯔꯥ, 30 ꯑꯣꯏꯒꯦꯔꯥ ꯀꯣ, ꯁꯨꯃꯥꯏꯅ ꯑꯗꯨꯝ ꯂꯩꯒꯅꯤ꯫ ꯑꯗꯨꯅ ꯉꯁꯥꯏꯒꯤ ꯑꯩꯈꯣꯏꯅ ꯁꯤꯗ ꯀꯥꯟꯅꯔꯛꯏꯁꯦ ꯀꯩꯅꯣ ꯍꯥꯏꯔꯒꯗꯤ, ꯍꯧꯖꯤꯛꯀꯤ ꯃꯇꯝꯁꯤꯗ ꯑꯩꯈꯣꯏ ꯂꯧꯁꯤꯡ ꯂꯩꯒꯦ ꯍꯥꯏꯔꯒꯁꯨ ꯑꯌꯥꯝꯕ ꯐꯪꯗꯦ, ꯈꯪꯅ ꯆꯥꯟꯅꯕꯗ ꯑꯗꯨꯝ ꯌꯣꯜꯂꯦꯀꯣ꯫ ꯑꯗꯩꯗꯤ ꯂꯧꯁꯤꯡ ꯂꯩꯒꯦ ꯍꯥꯏꯔꯁꯨ ꯂꯥꯛꯇ ꯆꯠꯈ꯭ꯔꯦ, ꯂꯥꯛ 5, 10, 20, 30ꯗ, ꯅꯠꯇ꯭ꯔꯥ? ꯑꯗꯨ ꯉꯝꯗꯦ꯫ ꯑꯗꯣ ꯑꯩꯉꯣꯟꯗ ꯂꯨꯄꯥ 10,000 ꯂꯩꯔꯦ ꯈꯜꯂꯁꯤ, 20 ꯂꯩꯔꯦ ꯈꯜꯂꯁꯤ, 30 ꯂꯩꯔꯦ ꯈꯜꯂꯁꯤ, ꯑꯩ ꯏꯟꯚꯦꯁꯇꯤ ꯇꯧꯅꯤꯡꯉꯤ꯫ ꯂꯨꯄꯥ 30ꯗꯨꯅ ꯑꯩ ꯂꯧ ꯃꯆꯦꯠ ꯑꯃ ꯂꯩꯒꯦ ꯍꯥꯏꯕ ꯌꯥꯗꯣꯏꯔꯣ ꯃꯤꯅ? ꯌꯥꯔꯣꯏꯀꯣ꯫ ꯂꯨꯄꯥ 30,000ꯗꯣ ꯄꯨꯔꯛꯑꯒ ꯁꯤꯗ ꯅꯪꯅ SBIꯗ ꯅꯪꯒꯤ ꯀꯩꯅꯣ ꯈꯔ ꯂꯩꯁꯤꯟꯕꯗꯤ ꯌꯥꯏ꯫ ꯑꯩꯈꯣꯏꯒꯤ ꯀꯩꯅꯣ ꯈꯔ, ꯁꯤꯌꯥꯔ ꯈꯔ꯫ SBIꯗ ꯅꯪꯅ ꯁꯤꯌꯥꯔ ꯈꯔ ꯂꯩꯁꯤꯜꯂꯒ ꯊꯝꯕ ꯌꯥꯏ꯫ SBIꯗ ꯑꯩꯈꯣꯏꯅ ꯁꯤꯌꯥꯔ ꯈꯔ ꯂꯩꯁꯤꯟꯕ ꯍꯥꯏꯕꯁꯤꯗ, ꯁꯄꯣꯁ, ꯑꯃꯨꯛꯀ ꯂꯥꯛꯁꯤꯕ ꯆꯥꯔꯠꯇ ꯀꯣ, ꯀꯌꯥꯝ ꯀꯥꯟꯅꯕ ꯀꯥꯟꯅꯗꯕ ꯌꯦꯡꯁꯤꯕ꯫ ꯆꯥꯔꯠꯁꯦ ꯑꯩ ꯃꯟꯊꯂꯤꯗ ꯂꯥꯛꯀꯦ, ꯁꯥꯡꯅ ꯌꯦꯡꯉꯛꯄ ꯑꯩꯀꯣ꯫ SBIꯁꯦ ꯃꯃꯥꯡꯒꯤ ꯑꯩꯈꯣꯏꯒꯤ 2004ꯗ ꯃꯥꯁꯦ ꯂꯨꯄꯥ ꯀꯌꯥ ꯄꯤꯔꯝꯃꯤ? ꯂꯨꯄꯥ 42 ꯄꯤꯔꯝꯃꯤꯀꯣ꯫ ꯑꯗꯨꯒ ꯑꯩꯈꯣꯏꯅ ꯁꯤꯗ ꯆꯤꯡꯉꯀꯥꯟꯗ ꯁꯤꯗ ꯃꯊꯛꯇ ꯊꯣꯔꯛꯏꯁꯦ, ꯁꯤꯁꯨ ꯄ꯭ꯔꯥꯏꯁ ꯉꯥꯛꯇꯅꯤ꯫ ꯑꯗꯣ ꯏꯍꯥꯟ ꯍꯥꯟꯕꯗ ꯃꯥꯅ ꯄꯤꯔꯝꯃꯤꯁꯦ ꯀꯌꯥꯅꯣ? 2003ꯗ ꯂꯨꯄꯥ 24꯫ 2003ꯗ ꯂꯨꯄꯥ 24 ꯄꯤꯔꯝꯃꯤ, ꯍꯧꯖꯤꯛ ꯐꯥꯎꯗ ꯆꯍꯤ 20, ꯆꯍꯤ 20ꯁꯤꯗ ꯂꯨꯄꯥ 500 ꯌꯧꯔꯛꯑꯦꯕ꯫ ꯑꯣꯀꯦ, ꯑꯁꯤꯃ ꯇꯣꯛꯈ꯭ꯔꯣ꯫ ꯁꯤꯒꯤ 2020ꯒꯤ ꯁꯤꯁꯤꯗ ꯌꯦꯡꯉꯣ, ꯀꯌꯥ ꯀꯌꯥ ꯁꯣ ꯇꯧꯕꯤꯌꯣ, Lꯗ 149꯫ 2020ꯒꯤ ꯃꯦꯗ 149 ꯄꯤꯕ ꯀꯣ꯫ 2020ꯒꯤ ꯃꯦꯗ 149 ꯄꯤ꯫ ꯑꯗꯣ ꯍꯧꯖꯤꯛ ꯍꯧꯖꯤꯛ ꯄ꯭ꯔꯥꯏꯁ ꯀꯌꯥ ꯂꯩꯕ? 530 ꯀꯣ꯫ ꯑꯗꯨꯗꯤ 20, 21, 22, 22ꯒꯤ ꯃꯦ, ꯖꯨꯟ, ꯖꯨꯂꯥꯏ, ꯆꯍꯤ 2ꯒꯤ ꯈꯔꯗ ꯉꯥꯏꯔꯤꯕ, 2 ꯃꯈꯥꯏ ꯐꯥꯗ꯭ꯔꯤ ꯅꯠꯇ꯭ꯔꯥ? ꯆꯍꯤ 2 ꯃꯈꯥꯏꯃꯨꯛꯁꯤꯗ ꯂꯨꯄꯥ, ꯁꯤꯗ ꯀꯌꯥꯅꯣ? 150 ꯑꯗꯨꯝ ꯍꯥꯏꯔꯁꯦ, ꯄꯥꯕ ꯅꯨꯡꯉꯥꯏꯅꯕ꯫ 150ꯁꯤꯅ ꯀꯗꯥꯏꯗꯅꯣ ꯂꯥꯛꯏꯁꯦ? 530 ꯌꯧꯔꯛꯄꯅꯦ꯫ ꯑꯗꯨꯗꯤ ꯑꯩ ꯄ꯭ꯔꯣꯐꯤꯠ ꯀꯥꯔꯛꯏꯁꯦ ꯀꯌꯥꯅꯣ? ꯁꯤꯅꯤ꯫ ꯁꯤꯗꯒꯤ ꯍꯦꯟꯅ ꯆꯥꯎꯅ ꯄ꯭ꯔꯣꯐꯤꯠ ꯐꯪꯕ ꯃꯐꯝ ꯑꯇꯣꯞꯄ ꯕꯤꯖꯤꯅꯦꯁ ꯑꯝꯇ ꯂꯩꯇꯦꯕ꯫ ꯂꯤꯒꯦꯜ ꯑꯣꯏꯕꯗ, ꯏꯂꯤꯒꯦꯜ ꯑꯣꯏꯕꯗ ꯅꯠꯇꯦꯀꯣ꯫ ꯂꯤꯒꯦꯜ ꯑꯣꯏꯅ ꯑꯩꯈꯣꯏꯅ ꯏꯟꯚꯦꯁ ꯇꯧꯕ ꯃꯇꯝꯗ ꯁꯤꯗꯒꯤ ꯍꯦꯟꯅ ꯄ꯭ꯔꯣꯐꯤꯠ ꯐꯪꯕ ꯌꯥꯕ ꯑꯇꯣꯞꯄ ꯃꯐꯝ ꯑꯝꯇ ꯂꯩꯇꯦꯕ꯫ ꯂꯨꯄꯥ 150 ꯆꯍꯤ 2 ꯏꯟꯚꯦꯁ ꯇꯧꯔꯀꯥꯟꯗ ꯀꯣ, ꯂꯨꯄꯥ 530 ꯌꯧꯕ ꯃꯤꯟꯁ ꯑꯩꯒꯤ ꯄ꯭ꯔꯣꯐꯤꯠꯅ ꯂꯨꯄꯥ 380 ꯑꯣꯏꯕ ꯍꯥꯏꯁꯦ ꯑꯗꯨꯛꯀꯤ ꯃꯇꯤꯛ ꯌꯥꯝꯃꯕꯅꯦ꯫ ꯑꯣꯀꯦ, ꯑꯇꯣꯞꯄ ꯑꯃꯅ ꯅꯣꯏꯅ ꯍꯧꯖꯤꯛ ꯌꯥꯝ ꯄꯥꯝꯅꯔꯤꯕ ꯔꯣꯌꯦꯜ ꯏꯟꯐꯤꯜ, ꯀꯔꯤꯕ ꯅꯪ ꯕꯥꯏꯛ ꯃꯃꯤꯡꯗꯣ? ꯍꯤꯃꯥꯂꯌꯥꯟ꯫ ꯍꯤꯃꯥꯂꯌꯥꯟ ꯀꯣ꯫ ꯍꯥꯏꯔꯤꯕ ꯍꯤꯃꯥꯂꯌꯥꯟꯁꯦ ꯑꯩꯈꯣꯏ ꯏꯆꯔ ꯃꯣꯇꯣꯔꯁꯦ ꯁꯤꯒꯤꯅꯦꯕ ꯀꯣ꯫ ꯏꯆꯔ ꯃꯣꯇꯣꯔꯁꯦ ꯑꯃꯨꯛ ꯌꯦꯡꯁꯤ꯫ ꯁ꯭ꯋꯥꯏꯗ ꯀꯌꯥ ꯄꯤꯔꯝꯃꯤ? 2008, 2010 ꯀꯣ꯫ ꯑꯣꯀꯦ꯫ ꯁ꯭ꯋꯥꯏꯗꯩ ꯂꯨꯄꯥ 50 ꯄꯤ, ꯁ꯭ꯋꯥꯏꯗꯅ 29ꯗꯁꯨ ꯐꯪꯉꯝꯃꯤ꯫ ꯌꯦꯡꯁꯤꯀꯣ꯫ 2006, 7, 8 ꯁ꯭ꯋꯥꯏꯗ ꯀꯣ, ꯂꯨꯄꯥ 20ꯗ ꯐꯪꯉꯤ ꯀꯣ, 20 ꯀꯩꯅꯣꯗꯁꯨ ꯐꯪꯕꯁꯨ ꯌꯥꯎꯋꯤ, ꯃꯌꯥꯝ ꯑꯃ ꯈꯦꯠꯅꯈ꯭ꯔꯦ ꯅꯠꯇ꯭ꯔꯥ? ꯂꯨꯄꯥ 13ꯗꯁꯨ ꯐꯪꯉꯤ ꯁꯤꯗ, 2008ꯇ ꯀꯣ꯫ 2008ꯇꯗꯤ ꯂꯨꯄꯥ 13ꯗꯁꯨ ꯐꯪꯉꯤ, 15ꯗꯁꯨ ꯐꯪꯉꯤ, 2000 ꯀꯩꯅꯣꯁꯤꯗꯀꯣ, 8ꯇ꯫ 2008ꯇ ꯂꯨꯄꯥ, ꯍꯥꯏꯗꯤ, 15 ꯍꯥꯏꯔꯁꯦꯕ꯫ 15ꯗ ꯂꯧꯕ ꯀꯩꯅꯣꯁꯦ ꯀꯣ, 15ꯗ ꯂꯧꯕ ꯀꯩꯅꯣꯁꯦ ꯑꯩꯈꯣꯏꯅ ꯁꯤꯗ ꯀꯌꯥ ꯑꯣꯏꯕ ꯌꯦꯡꯉꯨ? 2017꯫ 2017ꯗ ꯃꯥꯒꯤ ꯍꯥꯏꯌꯦꯁ ꯄ꯭ꯔꯥꯏꯁꯁꯦ ꯀꯌꯥꯅꯣ? ꯍꯥꯏꯌꯦꯁ ꯄ꯭ꯔꯥꯏꯁꯁꯦ ꯂꯩꯔꯦ 3348 ꯀꯣ꯫ 3348 ꯀꯣ꯫ ꯑꯗꯨꯒ 2008ꯇ ꯀꯌꯥ ꯄꯤꯔꯝꯕ? ꯂꯨꯄꯥ 15꯫ 2008ꯇ ꯂꯨꯄꯥ 15 ꯑꯩꯅ ꯏꯟꯚꯦꯁ ꯇꯧꯔꯒ ꯍꯧꯖꯤꯛ ꯂꯨꯄꯥ 3348 ꯌꯧꯕꯅꯤ, ꯍꯥꯏꯗꯤ 17ꯗ ꯀꯣ꯫ ꯑꯗꯨꯗ ꯑꯩꯒꯤ ꯄ꯭ꯔꯣꯐꯤꯠꯇꯣ ꯀꯌꯥꯅꯣ? 3333ꯅꯤ ꯅꯠꯇ꯭ꯔꯥ? ꯑꯗꯨꯗꯤ ꯁꯤꯗ ꯀꯩꯅꯣꯝꯁꯨ ꯍꯥꯏꯔꯁꯦꯕ꯫ ꯍꯥꯏꯔꯤꯕ 2008ꯀꯤ ꯃꯇꯝꯁꯦ, ꯁꯤꯗ ꯔꯣꯌꯦꯜ ꯏꯟꯐꯤꯜꯒꯤ ꯃꯇꯝꯁꯦ 55,000 ꯁ꯭ꯋꯥꯏꯃꯨꯛ ꯄꯤꯕ ꯀꯣ꯫ 55,000, 55,000ꯗꯤ ꯄꯤ꯫ ꯑꯗꯨ ꯃꯇꯝꯗ ꯑꯩꯅ 55,000ꯁꯤꯗ ꯔꯣꯌꯦꯜ ꯏꯟꯐꯤꯜ ꯑꯃ ꯂꯩꯔꯒ ꯊꯅꯝꯃꯦ ꯈꯜꯂꯁꯦꯕ꯫ ꯍꯧꯖꯤꯛ ꯑꯩꯒꯤ ꯃꯅꯥꯛꯇ ꯀꯩ ꯂꯩꯒꯅꯤ? ꯑꯩꯈꯣꯏ ꯌꯨꯝꯗ ꯔꯣꯌꯦꯜ ꯏꯟꯐꯤꯜ ꯑꯃꯟꯕ ꯑꯃ ꯂꯩꯅꯦꯕ꯫ ꯊꯧꯕ ꯌꯥꯗꯣꯏꯔꯥ ꯌꯥꯔꯣꯏꯗ꯭ꯔꯥ ꯈꯪꯗꯦ꯫ ꯑꯩꯒꯤꯅꯦ ꯄꯥꯝꯃꯨꯗꯅ ꯌꯣꯟꯗꯕꯤ ꯊꯝꯕꯁꯨ ꯌꯥꯏꯀꯣ꯫ ꯁꯤ ꯂꯩꯒꯅꯦꯕ꯫ ꯀꯅꯥꯒꯨꯝꯕ ꯑꯃꯅ ꯑꯗꯨꯋꯥꯏ ꯃꯇꯝꯗ ꯑꯩ ꯔꯣꯌꯦꯜ ꯏꯟꯐꯤꯜꯁꯦ ꯀꯣꯟꯅ ꯂꯧꯔꯒꯦ, ꯔꯣꯌꯦꯜ ꯏꯟꯐꯤꯜꯒꯤ ꯃꯃꯜꯁꯦ ꯁꯤꯁꯤꯅ ꯑꯩ ꯉꯁꯥꯏꯒꯤ ꯑꯩꯆꯔ ꯃꯣꯇꯣꯔꯒꯤ ꯁꯤꯌꯥꯔꯁꯦ ꯂꯧꯒꯦ ꯍꯥꯏꯔꯦꯕ, ꯂꯩꯔꯒ ꯊꯝꯃꯒꯦ꯫ 2008ꯇꯀꯣ꯫ ꯑꯗꯣ 2008ꯁꯤꯗ ꯑꯩꯆꯔ ꯃꯣꯇꯣꯔꯒꯤ ꯁꯤꯌꯥꯔꯁꯦ ꯑꯩꯈꯣꯏ ꯂꯨꯄꯥ 15ꯗ ꯐꯪꯉꯦꯕ꯫ ꯑꯗꯨꯗꯤ ꯁꯤꯌꯥꯔ ꯀꯌꯥ ꯐꯪꯒꯦ ꯌꯦꯡꯁꯤꯕ꯫ ꯁꯥꯔ, 3,666 ꯐꯪꯉꯦꯀꯣ꯫ ꯉꯁꯥꯏ ꯑꯩꯈꯣꯏꯒꯤ ꯁꯤꯌꯥꯔ ꯑꯃꯃꯝꯗ ꯄ꯭ꯔꯣꯐꯤꯠꯇꯣ ꯁꯤꯅꯤ, ꯏꯟꯇꯨ 3,666 ꯁꯤꯌꯥꯔ ꯃꯁꯤꯡ ꯏꯀ꯭ꯋꯦꯜ ꯇꯨ ꯑꯩꯒꯤ ꯄ꯭ꯔꯣꯐꯤꯠ ꯀꯌꯥꯅꯣ ꯌꯦꯡꯉꯣ꯫ ꯍꯧꯖꯤꯛ ꯐꯥꯎꯗ ꯑꯃ, 10, 100, ꯂꯥꯈ, ꯂꯥꯈ 10, ꯀꯔꯣꯔ꯫ 2008ꯇ ꯑꯩꯅ 55,000 ꯏꯟꯚꯦꯁ ꯇꯧꯈꯤꯕꯗꯣ, ꯍꯧꯖꯤꯛ ꯍꯧꯖꯤꯛꯁꯤꯗ ꯑꯩꯒꯤ ꯄ꯭ꯔꯣꯐꯤꯠꯁꯦ ꯁꯤꯒꯤ 1 ꯀꯔꯣꯔ ꯑꯦꯟ 22 ꯂꯥꯛꯁ ꯆꯪꯁꯦ ꯑꯣꯏꯔ ꯂꯩꯗꯣꯏꯅꯤ꯫ ꯑꯗꯨ ꯀꯔꯤ ꯈꯟꯒꯦ? ꯑꯩꯅ ꯅꯣꯏꯗ ꯍꯥꯏꯅꯤꯡꯉꯤꯁꯦ, ꯅꯣꯏ ꯍꯧꯖꯤꯛꯇꯤ ꯑꯉꯥꯡ ꯑꯣꯏꯔꯤ, ꯅꯍꯥ ꯑꯣꯏꯔꯤꯀꯣ꯫ ꯑꯗꯨꯅ ꯁꯤꯒꯤ ꯃꯇꯝ ꯃꯌꯥꯝ ꯑꯃ ꯅꯣꯏꯗ ꯂꯩꯔꯤꯕ ꯍꯧꯖꯤꯛ ꯁꯨꯝꯕ ꯏꯟꯚꯦꯁꯃꯦꯟ ꯇꯧꯕ ꯈꯣꯠꯄ ꯌꯥꯕꯒꯤ꯫ ꯑꯗꯨꯅ ꯄꯩꯁꯥ ꯃꯥꯡꯍꯟꯕꯒꯤ ꯃꯍꯨꯠꯇꯅꯦ, ꯁꯤꯌꯥꯔ ꯃꯆꯥ ꯑꯃ ꯂꯩꯁꯤꯜꯂ ꯊꯝꯃꯣ꯫ ꯑꯗꯣ ꯁꯤꯌꯥꯔ ꯃꯆꯥ ꯑꯃ ꯂꯩꯁꯤꯜꯂꯒ ꯊꯝꯒꯦ ꯍꯥꯏꯔꯒꯗꯤ ꯉꯁꯥꯏꯒꯤ ꯁꯤ ꯑꯦꯀꯥꯎꯟꯁꯦ ꯑꯃꯨꯛ ꯗꯔꯀꯥꯔ ꯑꯣꯏꯔꯤꯕ ꯀꯣ꯫ ꯑꯩꯈꯣꯏꯒꯤ ꯀꯩꯅꯣꯁꯦ, ꯍꯣꯔꯦꯟ ꯅꯪ ꯁꯤꯗ ꯍꯣꯜꯗꯤꯡ ꯇꯧꯔꯒ ꯊꯝꯃꯛꯇꯣꯏꯅꯤ ꯀꯣ꯫ ꯍꯣꯜꯗꯤꯡ ꯇꯧꯔꯒ ꯊꯝꯗꯣꯏꯅꯤ꯫ ꯑꯗꯨ ꯅꯪꯒꯤ ꯗꯤꯃꯦꯠ ꯑꯦꯀꯥꯎꯟ ꯑꯃ ꯗꯔꯀꯥꯔ ꯑꯣꯏꯔꯤꯀꯣ꯫ ꯉꯁꯥꯏ ꯑꯩꯈꯣꯏꯅ ꯂꯩꯈꯤꯕꯗꯣ ꯀꯌꯥꯝ ꯂꯣꯁ ꯑꯣꯏꯈ꯭ꯔꯕ ꯌꯦꯡꯉꯣ꯫ ꯖꯦꯔꯣ ꯄꯣꯏꯟ ꯀꯣ, ꯁꯤ ꯂꯣꯁ ꯑꯣꯏ꯫ ꯑꯣꯀꯦ, ꯑꯗꯩꯗꯤ ꯁꯤ ꯈꯛꯇ ꯅꯠꯇꯦ, ꯀꯝꯄꯅꯤ ꯑꯇꯩ ꯃꯌꯥꯝ ꯑꯃ ꯌꯦꯡꯁꯤꯀꯣ꯫ ꯔꯦꯅꯨꯀꯥ, ꯇꯥꯇꯥ ꯄꯥꯋꯔ꯫ ꯁꯤ ꯇꯥꯇꯥ ꯄꯥꯋꯔꯁꯦ ꯍꯧꯖꯤꯛ ꯍꯧꯖꯤꯛ ꯂꯩꯕ ꯌꯥꯕꯒꯤ ꯐꯤꯕꯝꯗ ꯂꯩꯔꯝꯒꯅꯤ꯫ ꯑꯁꯤ ꯍꯥꯏꯒꯠꯂꯛꯇꯣꯔꯕꯅꯦꯕ ꯃꯥꯏ꯫ ꯁꯤꯒꯤ ꯂꯦꯚꯦꯜꯁꯤꯗꯒꯤ ꯍꯥꯏꯒꯠꯂꯛꯄꯗ ꯃꯥ ꯀꯥꯔꯛꯀꯦ ꯍꯥꯏꯗꯣꯏꯅꯦꯕ ꯀꯣ꯫ ꯁꯤ ꯅꯈꯣꯏꯅ ꯇꯦꯛꯅꯤꯀꯦꯜ ꯑꯦꯅꯥꯂꯥꯏꯁꯤꯁꯇ ꯈꯪꯉꯛꯀꯅꯤ꯫ ꯑꯁꯤꯁꯨ ꯑꯩ ꯇꯥꯛꯀꯦ꯫ ꯑꯩꯅ ꯌꯦꯡꯒꯦ ꯇꯧꯔꯤꯁꯤꯅ, ꯍꯣꯏ, ꯑꯗꯥꯅꯤ ꯄꯥꯋꯔ꯫ ꯑꯗꯥꯅꯤ ꯄꯥꯋꯔꯁꯦ ꯉꯔꯥꯡ ꯅꯍꯥꯟ ꯑꯩꯈꯣꯏꯅ ꯁꯤꯗ ꯁꯪꯒꯤꯇꯥ ꯍꯥꯏꯅ ꯅꯨꯄꯤ ꯑꯃ ꯇꯦꯔꯥꯈꯣꯡꯗꯒꯤꯅꯦ, ꯃꯥ ꯃꯨꯝꯕꯩꯗ ꯂꯩꯕꯀꯣ꯫ ꯑꯩꯈꯣꯏ ꯒ꯭ꯔꯨꯞꯁꯤꯗ ꯌꯥꯎꯔꯛꯄꯅꯦ꯫ ꯑꯗꯨ ꯌꯥꯎꯔꯛꯄꯗ ꯃꯉꯣꯟꯗ ꯃꯥꯒꯤ F&O activate ꯇꯧꯅꯕ ꯍꯣꯠꯅꯕꯗ ꯂꯩꯕꯒꯤ ꯍꯪꯉꯛꯄꯗ, "ꯑꯣꯀꯦ, ꯁꯤ ꯂꯩꯁꯤꯜꯂꯣ, ꯌꯦꯡꯁꯦꯅ" ꯁꯤ ꯂꯩꯍꯜꯂꯦꯕ꯫ ꯁꯤꯒꯤ ꯔꯦꯗ ꯀꯂꯔꯒꯤ ꯑꯃ ꯌꯥꯎꯔꯤꯁꯦ, ꯁꯤ ꯀꯦꯟꯗꯜ ꯁ꯭ꯇꯤꯛ ꯀꯧꯏꯀꯣ꯫ ꯁꯤꯒꯤ ꯀꯦꯟꯗꯜ ꯁ꯭ꯇꯤꯛꯁꯤꯒꯤ ꯁꯤꯗ ꯂꯩꯕ ꯔꯦꯗ ꯀꯂꯔꯁꯤꯗ ꯃꯥ ꯂꯩꯈꯤꯕꯅꯦꯕ꯫ ꯁꯤꯗ ꯃꯥ ꯁꯤꯗ ꯂꯩꯕꯁꯤ ꯂꯨꯄꯥ 340ꯃꯨꯛꯇ ꯂꯩꯈꯔꯦ ꯈꯜꯂꯁꯤꯀꯣ꯫ ꯍꯧꯖꯤꯛ ꯃꯥꯏꯁꯦ 395ꯅꯦꯕ ꯀꯣ꯫ ꯅꯨꯃꯤꯠ ꯈꯔꯅꯤꯁꯤꯗ ꯃꯥꯒꯤ ꯄ꯭ꯔꯣꯐꯤꯠꯁꯦ ꯂꯨꯄꯥ 340ꯗꯨꯅ 395 ꯌꯧꯔꯛꯏꯅꯦ꯫ ꯃꯤꯅꯤꯃꯝ ꯂꯨꯄꯥ 50ꯃꯨꯛꯇꯤ ꯃꯥ ꯄ꯭ꯔꯣꯐꯤꯠ ꯀꯥꯗ꯭ꯔꯥ? ꯂꯨꯄꯥ 300꯫ ꯉꯝꯒꯗ꯭ꯔꯕ ꯁꯤ ꯑꯇꯣꯞꯄ ꯃꯐꯝꯗ? ꯉꯝꯃꯣꯏꯀꯣ꯫ ꯑꯗꯨꯕꯨ ꯑꯩꯈꯣꯏꯅ ꯇꯣꯡꯕ ꯈꯛꯇꯪ ꯎꯕ ꯌꯥꯗꯦ, ꯁꯤꯗ ꯃꯥꯡꯕ ꯍꯥꯏꯕ ꯑꯃꯁꯨ ꯂꯩꯔꯤꯕ꯫ ꯃꯥꯡꯕ ꯍꯥꯏꯕ ꯑꯃꯁꯨ ꯂꯩꯔꯤ꯫ ꯑꯗꯨꯅ ꯑꯩꯈꯣꯏꯅ ꯁ꯭ꯇꯣꯛ ꯃꯥꯔꯀꯦꯠꯇ ꯆꯪꯁꯤꯜꯂꯒ ꯇꯝꯗꯣꯏꯁꯦ ꯀꯩꯅꯣ ꯍꯥꯏꯗꯤ, ꯀꯃꯥꯏꯅ ꯇꯧꯔꯒ ꯃꯥꯡꯍꯜꯂꯣꯏꯗꯒꯦ ꯍꯥꯏꯕꯁꯤꯅꯦꯕ ꯇꯝꯃꯛꯇꯣꯏꯁꯦ꯫ ꯀꯃꯥꯏꯅ ꯇꯧꯔꯒ ꯃꯥꯡꯍꯜꯂꯣꯏꯗꯒꯦ ꯍꯥꯏꯕ ꯂꯥꯛꯄ ꯃꯇꯝꯁꯤꯗꯅꯦꯕ ꯑꯩꯈꯣꯏꯅ ꯁꯤꯗ ꯇꯦꯛꯅꯤꯀꯦꯜ ꯑꯦꯅꯥꯂꯥꯏꯁꯤꯁ ꯇꯥꯛꯇꯣꯏꯁꯦꯀꯣ꯫ ꯁ꯭ꯇꯣꯛ ꯃꯥꯔꯀꯦꯠꯀꯤ ꯇꯦꯛꯅꯤꯀꯦꯜ ꯑꯦꯅꯥꯂꯥꯏꯁꯤꯁ꯫ ꯁꯤ ꯐꯖꯅ ꯈꯪꯕ ꯃꯊꯧ ꯇꯥꯏ ꯀꯣ꯫ ꯑꯗꯣ ꯉꯁꯥꯏꯒꯤ ꯑꯩꯈꯣꯏꯅ ꯁꯤꯗ ꯂꯩꯈꯤꯕꯗꯣ, ꯑꯩꯅ ꯈꯟꯕꯗ ꯃꯤ ꯈꯔ ꯂꯥꯏꯚꯇ ꯂꯩꯔꯝꯗꯧ ꯃꯥꯜꯂꯦ, ꯀꯣꯏꯁꯟ ꯍꯪꯕ ꯌꯥꯎꯕ꯭ꯔꯥ? ꯀꯅꯥꯝꯇ ꯂꯩꯇꯕ ꯃꯥꯜꯂꯦ꯫ ꯍꯣꯏ꯫ ꯑꯣꯀꯦ, 21꯫ ꯀꯅꯥꯒꯨꯝꯕ ꯀꯣꯏꯁꯟ ꯍꯪꯅꯤꯡꯕ ꯌꯥꯎꯔꯒꯁꯨ ꯃꯌꯥꯝ ꯀꯃꯦꯟ ꯁꯦꯛꯁꯟꯗ ꯂꯥꯛꯄꯤꯌꯨꯀꯣ꯫ ꯀꯃꯦꯟ ꯁꯦꯛꯁꯟꯗ ꯀꯣꯏꯁꯟ ꯇꯧꯕꯤꯔꯣ, ꯑꯗꯨꯝ ꯑꯟꯁꯔ ꯂꯥꯛꯀꯅꯤ꯫ ꯆꯠꯂꯦ꯫ ꯑꯣꯀꯦ, ꯑꯗꯨꯗꯤ ꯉꯁꯥꯏ ꯑꯩꯈꯣꯏꯒꯤ ꯀꯣ, ꯑꯩꯅ ꯉꯁꯥꯏ ꯕꯥꯏꯛ ꯑꯃ ꯂꯩꯔꯒ ꯊꯧꯗꯣꯛꯄꯗꯨꯒ ꯍꯧꯖꯤꯛꯁꯤꯒ ꯀꯅꯥ ꯐꯔꯝꯃꯦ? ꯉꯁꯥꯏ ꯑꯩꯈꯣꯏꯅ ꯄꯥꯒꯦꯗꯣ ꯁꯤꯗꯅꯤꯀꯣ꯫ ꯍꯧꯖꯤꯛ ꯍꯧꯖꯤꯛꯀꯤ ꯄ꯭ꯔꯥꯏꯁꯇꯨꯗꯤ ꯀꯌꯥ ꯌꯧꯔꯦ? 3400 ꯌꯧꯒꯗꯧꯔꯦ꯫ 400 ꯌꯧꯔꯝꯃꯦꯀꯣ꯫ ꯁꯤꯗ ꯌꯦꯡꯉꯨ, 3437 ꯌꯧꯔꯝꯃꯦꯕ ꯍꯧꯖꯤꯛ ꯍꯧꯖꯤꯛꯀꯤ ꯄ꯭ꯔꯥꯏꯁꯇ ꯑꯩꯆ ꯑꯥꯔ ꯃꯣꯇꯣꯔꯒꯤ ꯀꯣ꯫ 3438꯫ ꯁꯤ ꯑꯣꯏꯔꯒꯗꯤ ꯑꯩꯅ 15ꯗ ꯂꯧꯈꯤꯕ ꯑꯁꯤ ꯍꯧꯖꯤꯛ ꯁꯤꯅꯤ ꯅꯠꯇ꯭ꯔꯥ? ꯑꯗꯨ ꯏꯟꯇꯨ ꯉꯁꯥꯏꯒꯤꯗꯣ ꯑꯩꯒꯤ ꯀꯩꯅꯣ ꯃꯁꯤꯡꯗꯣ ꯀꯌꯥꯅꯦꯕ? 3666, 3666 ꯏꯀ꯭ꯋꯦꯜ ꯇꯨ ꯀꯌꯥ ꯇꯥꯔꯦ? ꯌꯥꯝꯕ ꯉꯁꯥꯏ ꯂꯥꯈ 22 ꯑꯣꯏꯕꯗꯣ ꯍꯧꯖꯤꯛ ꯂꯥꯈ 25 ꯑꯣꯏꯈꯔꯦ꯫ 1 crore and 25 lakhs꯫ ꯆꯨꯝꯕ꯭ꯔꯣ? ꯆꯨꯝꯃꯦ꯫ ꯆꯨꯝꯃꯦ꯫ ꯑꯁꯤ ꯂꯩꯔꯒꯗꯤ ꯀꯣ, 1 ꯀꯔꯣꯔ 25 ꯂꯥꯛꯁꯅꯤ꯫ 25 ꯂꯥꯛꯁꯤ ꯂꯧꯊꯣꯛꯈ꯭ꯔꯒ ꯅꯪꯅ ꯑꯗꯒꯤ ꯍꯤꯃꯥꯂꯌꯥꯟ ꯑꯗꯨ ꯑꯁꯤꯗ ꯂꯩꯅꯤꯡꯕ ꯈꯔ ꯑꯃꯁꯨ ꯂꯩꯈꯤꯕ ꯌꯥꯔꯦ, ꯑꯅꯤ ꯑꯍꯨꯝ ꯑꯃꯁꯨ ꯀꯣ꯫ ꯑꯗꯩꯗꯤ ꯐꯣꯔ ꯋꯤꯂꯔ ꯑꯃꯁꯨ ꯊꯝꯒꯦꯁꯨ ꯊꯝꯈꯤꯕ ꯌꯥꯔꯦ꯫ ꯑꯗꯨꯒ ꯅꯪꯒꯤ 1 ꯁꯤꯌꯥꯔꯁꯤꯅ ꯅꯪꯒꯤ ꯀꯩꯅꯣ ꯑꯣꯏꯅ ꯏꯟꯚꯦꯁꯃꯦꯟ ꯑꯣꯏꯅ ꯁꯨꯝ ꯆꯠꯈꯤꯕ ꯌꯥꯔꯦ꯫ ꯌꯥꯏꯀꯣ? ꯑꯗꯨꯗꯤ ꯄꯩꯁꯥꯁꯦ ꯑꯩꯈꯣꯏꯅ ꯍꯧꯖꯤꯛ ꯅꯍꯥ ꯑꯣꯏꯔꯤꯉꯩꯗ ꯂꯣꯏꯁꯤꯟꯕꯒꯤ ꯃꯍꯨꯠꯇ ꯏꯟꯚꯦꯁꯃꯦꯟ ꯇꯧꯕꯅ ꯍꯦꯟꯅ ꯐꯠꯇ꯭ꯔꯣ? ꯑꯣꯖꯥ? ꯈꯟꯅꯕ ꯌꯥꯏ꯫ ꯀꯣ, ꯑꯩꯅ ꯅꯣꯏꯗ ꯈꯪꯍꯟꯅꯤꯡꯉꯤꯁꯦ ꯁꯤꯃꯛꯅꯦꯕ꯫ ꯍꯥꯏꯗꯤ ꯑꯩꯈꯣꯏꯅ ꯄꯦꯔꯦꯟꯁꯇꯒꯤ ꯗꯤꯄꯦꯟ ꯇꯧꯔꯤꯉꯩ ꯃꯇꯝꯁꯤꯗꯒꯤ ꯍꯧꯅ ꯏꯟꯚꯦꯁꯃꯦꯟ ꯇꯧꯕꯁꯦ ꯍꯧꯈ꯭ꯔꯒꯗꯤ, ꯍꯌꯦꯡ ꯑꯩꯈꯣꯏꯅ ꯄꯦꯔꯦꯟꯁꯇ ꯗꯤꯄꯦꯟ ꯇꯧꯔꯛꯇꯕ ꯃꯇꯝꯗ ꯑꯩꯒꯤ ꯃꯃꯥꯡꯗ, ꯑꯩꯒꯤ ꯏꯅꯥꯛꯇ ꯄꯩꯁꯥ ꯃꯌꯥꯝ ꯂꯩꯅꯦꯕ ꯀꯣ꯫ ꯑꯗꯩꯗꯤ ꯑꯇꯣꯞꯄ ꯑꯃ, ꯔꯥꯀꯦꯁ ꯖꯨꯟꯖꯨꯟꯋꯥꯂꯥ ꯌꯦꯡꯉꯣ꯫ ꯔꯥꯀꯦꯁ ꯖꯨꯟꯖꯨꯟꯋꯥꯂꯥ꯫ ꯃꯥꯁꯦ ꯀꯅꯥꯅꯣ ꯈꯪꯕ꯭ꯔꯥ? ꯏꯟꯗꯤꯌꯥꯒꯤ ꯇꯣꯞ ꯏꯟꯚꯦꯁꯇꯔꯅꯦꯕ꯫ ꯃꯥ ꯑꯗꯨꯛꯀꯤ ꯃꯇꯤꯛ ꯌꯥꯝꯅ ꯃꯥꯒꯤ ꯀꯩꯅꯣꯁꯦ ꯂꯩꯀꯣ, ꯄꯩꯁꯥꯁꯦ꯫ ꯍꯥꯏꯗꯤ, ꯑꯗꯨ ꯃꯥꯁꯦ ꯍꯧꯖꯤꯛ ꯁꯤꯈꯔꯦ ꯉꯔꯥꯡ ꯅꯍꯥꯟ꯫ ꯑꯗꯨ ꯁꯤꯈ꯭ꯔꯕ ꯃꯇꯨꯡꯗ ꯃꯥꯒꯤ ꯀꯩꯅꯣꯁꯦ, ꯃꯥꯒꯤ ꯍꯧꯖꯤꯛ ꯍꯧꯖꯤꯛ ꯊꯝꯃꯝꯃꯤꯕ ꯀꯩꯅꯣꯁꯤꯁꯨ, ꯁꯦ ꯅꯍꯥꯟ ꯑꯩꯁꯦ ꯁꯤꯌꯥꯔ ꯇꯧꯈꯤꯕꯗꯤ ꯌꯥꯎꯔꯝꯒꯅꯤ꯫ ꯊꯤꯕ ꯈꯪꯉꯤꯗꯅꯦ꯫ ꯑꯣ, ꯁꯤ ꯂꯩ꯫ ꯃꯥꯁꯦ ꯍꯧꯖꯤꯛ ꯂꯩꯇ꯭ꯔꯦ, ꯁꯤꯈꯔꯦꯀꯣ, ꯉꯔꯥꯡ ꯅꯍꯥꯟ ꯁꯤꯈꯔꯦ꯫ ꯑꯗꯣ ꯃꯥꯅ ꯁꯤꯗ ꯀꯩꯅꯣ ꯇꯧꯔꯝꯃꯤꯕ, ꯃꯥꯅ ꯏꯟꯚꯦꯁ ꯇꯧꯔ ꯊꯝꯃꯝꯃꯤꯕ ꯑꯦꯃꯥꯎꯟ ꯃꯌꯥꯝꯁꯤ, ꯇꯥꯏꯇꯥꯟ ꯀꯝꯄꯅꯤꯗ ꯃꯥ ꯄꯨꯂꯞꯇ ꯍꯧꯖꯤꯛ ꯍꯧꯖꯤꯛ ꯃꯥꯅ ꯊꯝꯃꯤꯁꯦ 8,428 ꯀꯔꯣꯔ꯫ ꯌꯥꯝꯗ꯭ꯔꯥ? ꯇꯥꯇꯥ ꯀꯝꯄꯅꯤꯒꯤ 4% ꯁ꯭ꯇꯦꯛꯅꯦꯕ ꯃꯥꯁꯦ ꯄꯨꯂꯞ꯫ ꯇꯥꯇꯥ ꯀꯝꯄꯅꯤꯒꯤ ꯂꯩꯔꯤꯕ ꯁꯤꯌꯥꯔ ꯃꯌꯥꯝꯗꯣ, ꯑꯗꯨ ꯄꯨꯂꯞ, ꯁꯤꯌꯥꯔ ꯄꯨꯂꯞꯇꯨꯒꯤ 4%ꯁꯦ ꯃꯥꯅ ꯄꯥꯏꯁꯤꯜꯂꯦꯕ꯫ ꯍꯥꯏꯗꯤ ꯀꯔꯣꯔ 5 ꯂꯩꯔꯦ ꯈꯜꯂ, ꯇꯥꯇꯥ ꯀꯝꯄꯅꯤꯁꯤꯒꯤ ꯀꯔꯣꯔ 400 ꯂꯩꯔꯦ ꯈꯜꯂꯁꯤ꯫ ꯀꯔꯣꯔ 400 ꯂꯩꯔꯒꯗꯤ ꯃꯥꯅ ꯄꯥꯏꯗꯣꯏꯁꯦ ꯀꯌꯥꯅꯣ? ꯌꯥꯝꯒꯅꯤ ꯅꯠꯇ꯭ꯔꯥ? 4% ꯑꯗꯨꯒꯤ꯫ ꯑꯗꯨꯃꯥꯏꯅ ꯑꯗꯨꯛꯀꯤ ꯃꯇꯤꯛ ꯀꯩꯅꯣꯅꯦꯕ꯫ ꯑꯗꯣ ꯃꯥꯁꯦ ꯍꯧꯔꯛꯄ ꯃꯇꯝꯗ ꯁꯨꯃꯥꯏꯅ ꯍꯧꯔꯛꯄꯗꯤ ꯅꯠꯇꯦꯕ꯫ ꯍꯧꯔꯛꯄ ꯃꯇꯝꯗ ꯃꯥꯁꯨ ꯉꯁꯥꯏꯒꯤ ꯑꯗꯨꯝ ꯑꯩꯈꯣꯏꯒꯤ ꯀꯔꯤ ꯍꯥꯏꯇꯥꯔꯦ, ꯂꯩꯁꯤꯜ ꯂꯩꯁꯤꯜꯂꯒ ꯄꯨꯛꯊꯝꯗ ꯊꯝꯕ, ꯏꯚꯟ ꯃꯥꯒꯤ ꯁꯤꯖꯤꯟꯅꯅꯤꯡꯉꯥꯏ ꯄꯩꯁꯥ ꯂꯩꯇ꯭ꯔꯐꯥꯎꯗꯀꯣ ꯍꯦꯛꯇ ꯈꯥꯡꯒ ꯂꯩꯕ ꯃꯤꯅꯦꯕ ꯃꯣꯏꯁꯦ꯫ ꯔꯥꯀꯦꯁ ꯖꯨꯟꯖꯨꯟꯋꯥꯂꯥ꯫ ꯁꯤ ꯈꯛꯇ ꯅꯠꯇꯦꯀꯣ, ꯋꯥꯔꯜꯒꯤ ꯑꯐꯥꯎ ꯑꯐꯥꯎꯕ ꯃꯤ ꯃꯌꯥꯝ ꯑꯃ ꯂꯩꯔꯤ꯫ ꯃꯥꯏ ꯃꯁꯛꯁꯤꯁꯨ ꯎꯕ ꯐꯪꯒꯅꯤ ꯀꯣ꯫ ꯍꯟꯗꯛ ꯃꯥꯒꯤ ꯁꯤꯈꯤꯕꯒꯤ ꯃꯌꯥꯝ ꯁꯤꯌꯥꯔꯤꯡ ꯇꯧꯅꯔꯛꯄ ꯉꯥꯛꯇꯅꯤ ꯀꯣ꯫ ꯑꯗꯣ ꯁꯤ ꯁ꯭ꯇꯣꯛ ꯃꯥꯔꯀꯦꯠꯁꯦ ꯏꯟꯗꯤꯌꯥ ꯈꯛꯇꯪꯗ ꯂꯩꯕ꯭ꯔꯥ ꯍꯥꯏꯔꯒꯗꯤ ꯋꯥꯔꯜꯒꯤ ꯑꯣꯏꯅꯁꯨ ꯂꯩꯀꯣ꯫ ꯁꯤ ꯋꯥꯔꯜꯒꯤ ꯀꯟꯇ꯭ꯔꯤ ꯃꯌꯥꯝꯒꯤ ꯀꯩꯅꯣꯅꯤ ꯀꯣ, ꯃꯥꯔꯀꯦꯠꯀꯤ ꯑꯞ ꯑꯦꯟ ꯗꯥꯎꯟ ꯃꯌꯥꯝꯒꯤ꯫ ꯒꯨꯒꯜꯒ ꯌꯥꯎꯔꯤꯁꯦ, ꯑꯦꯃꯥꯖꯟꯒ ꯌꯥꯎꯔꯤꯁꯦ ꯂꯣꯏꯅ ꯁ꯭ꯇꯣꯛ ꯉꯥꯛꯇꯅꯤ꯫ ꯁꯤ ꯋꯥꯔꯜꯒꯤ ꯑꯣꯏꯅ ꯂꯣꯏꯅ ꯂꯩ, ꯀꯟꯇ꯭ꯔꯤ ꯀꯟꯇ꯭ꯔꯤꯒꯤ ꯑꯣꯏꯅ꯫ ꯀꯟꯇ꯭ꯔꯤ ꯀꯟꯇ꯭ꯔꯤꯒꯤ ꯂꯩꯕꯁꯤꯗ ꯏꯟꯗꯤꯌꯥꯒꯤꯗ ꯁ꯭ꯇꯣꯛ ꯑꯦꯛꯆꯦꯟꯖꯁꯦ ꯑꯅꯤ ꯂꯩ꯫ ꯁ꯭ꯇꯣꯛ ꯑꯦꯛꯆꯦꯟꯖ ꯑꯅꯤꯃꯛꯁꯦ ꯄꯨꯜꯂꯒ ꯁ꯭ꯇꯣꯛ ꯃꯥꯔꯀꯦꯠ ꯁꯨꯃꯥꯏꯅ ꯂꯩ꯫ ꯍꯥꯏꯔꯤꯕ ꯁ꯭ꯇꯣꯛ ꯑꯦꯛꯆꯦꯟꯖ ꯑꯅꯤꯁꯦ ꯑꯃꯅ ꯕꯣꯝꯕꯦ ꯁ꯭ꯇꯣꯛ ꯑꯦꯛꯆꯦꯟꯖꯅꯤ, ꯑꯃꯅ ꯅꯦꯁꯅꯦꯜ ꯁ꯭ꯇꯣꯛ ꯑꯦꯛꯆꯦꯟꯖꯅꯤ꯫ ꯕꯣꯝꯕꯦ ꯁ꯭ꯇꯣꯛ ꯑꯦꯛꯆꯦꯟꯖꯁꯤꯗꯤ ꯌꯥꯝ ꯀꯨꯏꯔꯦ, 1875 ꯑꯗꯨꯋꯥꯏꯗꯒꯤ ꯍꯧꯔꯛꯄꯅꯤ ꯀꯣ꯫ ꯀꯅꯥꯒꯨꯝꯕ ꯈꯔꯅ ꯍꯥꯏꯅꯤ, "ꯁ꯭ꯇꯣꯛ ꯃꯥꯔꯀꯦꯠꯇ ꯆꯪꯉꯨꯅꯨ, ꯑꯗꯨ ꯄꯩꯁꯥ ꯃꯥꯡꯕꯅꯤ", ꯑꯗꯨꯅꯤꯗ꯫ ꯃꯥꯡꯒꯅꯤ ꯄꯩꯁꯥ ꯀꯣ꯫ ꯀꯃꯥꯏꯅ ꯃꯥꯡꯗꯣꯏꯅꯣ ꯍꯥꯏ ꯀꯥꯟꯗ, ꯁꯤꯗ ꯌꯥꯝ ꯁꯥꯊꯤꯕ ꯃꯐꯝ ꯑꯃꯁꯨ ꯌꯥꯎꯔꯤꯕ꯫ ꯍꯥꯏꯔꯤꯕꯁꯤꯒꯤ ꯄꯩꯁꯥ ꯃꯥꯡꯐꯝꯁꯦ ꯅꯪꯅ ꯆꯪꯉꯨꯔꯗꯤ ꯃꯥꯡꯉꯅꯤ ꯀꯣ꯫ ꯑꯗꯨ ꯆꯪꯕ ꯌꯥꯗꯦ꯫ ꯄꯩꯁꯥ ꯃꯥꯡꯐꯝꯁꯦ ꯅꯪꯅ ꯆꯪꯁꯤꯜꯂꯨꯔꯒꯗꯤ ꯅꯪꯒꯤ ꯄꯩꯁꯥꯁꯦ ꯀꯌꯥꯃꯨꯛ ꯊꯨꯅ ꯃꯥꯡꯒꯦ ꯍꯥꯏ ꯀꯥꯟꯗꯅꯦ, ꯁꯦꯀꯦꯟ 1ꯗ ꯅꯪ ꯂꯥꯛ 4, 5, 10, 20, 30 ꯃꯥꯡꯈꯤꯕ ꯌꯥꯏ꯫ ꯀꯔꯣꯔ 1ꯁꯨ ꯃꯥꯡꯈꯤꯕ ꯌꯥꯏ ꯁꯦꯀꯦꯟ 1ꯗ꯫ ꯈꯪꯍꯧꯗꯧ ꯅꯠꯇꯦ, ꯆꯞ ꯃꯥꯡꯈꯤꯗꯣꯏꯅꯤ꯫ ꯑꯗꯨꯒ ꯁꯦꯀꯦꯟ 1ꯗ ꯅꯪ ꯀꯔꯣꯔ 1, ꯂꯥꯛ 1ꯁꯨ ꯇꯥꯟꯕꯁꯨ ꯌꯥꯏ ꯀꯣ꯫ ꯍꯥꯏꯗꯤ ꯀꯗꯥꯏꯗ ꯅꯪꯒꯤ ꯗꯤꯄꯦꯟ ꯇꯧꯋꯦ, ꯅꯪꯅ ꯏꯟꯚꯦꯁ ꯇꯧꯔꯤꯕ ꯑꯦꯃꯥꯎꯟꯗꯣ, ꯏꯟꯚꯦꯁ ꯇꯧꯔꯤꯕ ꯐꯟꯗꯣ, ꯑꯗꯨꯒꯤ ꯃꯇꯨꯡ ꯏꯟꯅ ꯅꯪ ꯐꯪꯒꯅꯤ ꯑꯗꯨꯒ ꯃꯥꯡꯒꯅꯤ ꯍꯥꯏꯀꯣ꯫ ꯁꯨꯃꯥꯏꯅ ꯂꯩ꯫ ꯑꯗꯣ ꯉꯁꯥꯏ ꯑꯩꯈꯣꯏꯅ ꯁꯤꯗ ꯂꯥꯛꯇꯣꯏꯁꯦ ꯀꯗꯥꯏꯗꯅꯣ? ꯑꯩꯈꯣꯏꯅ ꯆꯦꯛꯁꯤꯟꯒꯗꯧꯕꯁꯦ ꯀꯔꯤꯅꯣ ꯍꯥꯏꯔꯒꯗꯤ, ꯑꯩꯈꯣꯏꯅ ꯁ꯭ꯇꯣꯛ ꯃꯥꯔꯀꯦꯠꯇ ꯆꯪꯁꯤꯜꯂꯒ ꯇ꯭ꯔꯦꯗ ꯇꯧꯒꯦ ꯍꯥꯏꯔꯒꯗꯤ ꯀꯣ, ꯑꯩꯒꯤ ꯐꯖꯅ ꯃꯃꯨꯠ ꯇꯥꯅ ꯈꯪꯉꯒ ꯆꯪꯕ ꯃꯊꯧ ꯇꯥꯏ꯫ ꯃꯃꯨꯠ ꯇꯥꯅ ꯈꯪꯒꯦ ꯍꯥꯏꯔꯒꯗꯤ ꯑꯣꯖꯥꯅꯁꯨ ꯈꯔ ꯇꯥꯛꯀꯅꯤ, ꯃꯥꯔꯀꯦꯠꯇꯁꯨ ꯈꯔ ꯇꯝꯒꯅꯤ, ꯏꯁꯥꯅ ꯄ꯭ꯔꯦꯛꯇꯤꯁ ꯃꯌꯥꯝ ꯑꯃ ꯇꯧꯒꯅꯤ ꯀꯣ꯫ ꯑꯗꯨ ꯁꯤ ꯑꯣꯄꯟ ꯇꯧꯔꯤꯁꯦ ꯑꯥꯏꯗꯤꯌꯥꯅꯤ, ꯑꯥꯏꯗꯤꯌꯥ ꯃꯣꯕꯥꯏꯜ ꯈꯪꯉꯤꯀꯣ? ꯑꯥꯏꯗꯤꯌꯥ ꯇꯦꯂꯤꯀꯣꯝ ꯃꯣꯕꯥꯏꯜꯗ꯫ ꯃꯥꯁꯦ ꯃꯃꯜꯁꯨ ꯌꯥꯝ ꯍꯣꯡꯉꯤ ꯀꯣ꯫ ꯑꯗꯨ ꯍꯧꯖꯤꯛ ꯍꯧꯖꯤꯛ ꯃꯥꯒꯤ ꯗꯤꯃꯥꯟ ꯑꯦꯟ ꯁꯄ꯭ꯂꯥꯏꯁꯤ ꯌꯦꯡꯉꯨ, ꯀꯌꯥꯝ ꯌꯥꯝꯒꯦꯅ꯫ ꯂꯥꯛ ꯂꯥꯛ 10 ꯀꯔꯣꯔ, 3 ꯀꯔꯣꯔ ꯑꯦꯟ 37 ꯂꯥꯛꯁ 93,000 ꯁꯤ ꯗꯤꯃꯥꯟꯅꯦꯕ꯫ ꯁꯄ꯭ꯂꯥꯏꯗꯗꯤ 4 ꯀꯔꯣꯔꯅꯦꯕ ꯂꯩꯁꯦ, 4 ꯀꯔꯣꯔ 23 ꯂꯥꯛꯁ꯫ ꯍꯥꯏꯗꯤ ꯃꯁꯤꯗ ꯁꯣ ꯇꯧꯔꯤꯁꯦ ꯀꯩꯅꯣ ꯍꯥꯏꯗꯤ, ꯃꯤ ꯃꯌꯥꯝ ꯆꯪꯉ ꯇ꯭ꯔꯦꯗ ꯑꯗꯨꯛꯀꯤ ꯃꯇꯤꯛ ꯇꯧꯋꯦ ꯍꯥꯏꯕꯅꯦꯕ꯫ ꯁꯤꯗ ꯇ꯭ꯔꯦꯗ ꯃꯌꯥꯝ ꯇꯧꯕꯅꯤꯅ ꯑꯩꯈꯣꯏꯅ ꯀꯅꯥꯒꯨꯝꯕ ꯈꯔꯅ ꯀꯣꯏꯁꯟꯁꯨ ꯍꯪꯉꯤ, "ꯑꯩꯅ ꯁꯤꯗ ꯕꯥꯏ ꯇꯧꯔꯤꯁꯦ ꯑꯩꯅ ꯁꯦꯜ ꯇꯧꯅꯤꯡꯕ ꯃꯇꯝꯗ ꯇꯧꯕ ꯌꯥꯒꯗ꯭ꯔꯥ?" ꯍꯥꯏꯕ꯫ ꯌꯥꯏꯀꯣ? ꯁꯦꯜ ꯇꯧꯅꯤꯡꯕ ꯃꯇꯝꯗ ꯑꯩꯈꯣꯏ ꯁꯦꯜ ꯇꯧꯕ ꯌꯥꯏ, ꯕꯥꯏ ꯇꯧꯅꯤꯡꯕ ꯃꯇꯝꯗ ꯑꯩꯈꯣꯏ ꯕꯥꯏ ꯇꯧꯕꯁꯨ ꯌꯥꯏ꯫ ꯉꯁꯥꯏ ꯑꯩꯅ ꯁꯦ ꯄꯣꯞ ꯆꯪꯉꯒꯦ, SBIꯗ ꯕꯥꯏ ꯇꯧꯗ꯭ꯔꯣ? ꯍꯧꯖꯤꯛ SBIꯗꯣ ꯉꯁꯥꯏ ꯑꯩꯈꯣꯏꯒꯤꯗꯣ ꯄ꯭ꯔꯣꯐꯤꯠ ꯈꯔ ꯂꯩꯔꯝꯃꯦ ꯅꯠꯇ꯭ꯔꯥ? ꯄ꯭ꯔꯣꯐꯤꯠ ꯂꯩꯔꯝꯃꯦ꯫ ꯍꯥꯏꯔꯤꯕꯁꯤꯒꯤ SBIꯗ ꯑꯩꯅ ꯕꯥꯏ ꯇꯧꯔꯤꯁꯦ꯫ ꯍꯧꯖꯤꯛ ꯑꯩꯅ ꯑꯃꯨꯛ ꯁꯦꯜ ꯇꯧꯊꯣꯛꯀꯦ ꯍꯥꯏꯔꯒꯗꯤ ꯀꯣ, ꯁꯤꯗ ꯆꯪꯉꯒ ꯑꯦꯛꯖꯤꯠꯇ ꯂꯥꯛꯑꯅꯤ꯫ ꯁꯤ ꯕꯥꯏ ꯀꯥꯏ ꯂꯥꯛꯄ? ꯁꯤꯗꯒꯤ ꯂꯥꯛꯏ ꯕꯥꯏ ꯀꯣ꯫ ꯁꯤꯗꯒꯤ ꯁꯦꯜ ꯇꯧꯕꯁꯨ ꯌꯥꯏ, ꯀꯩꯁꯨ ꯀꯥꯏꯗꯦ ꯀꯣ꯫ ꯁꯤꯗ ꯆꯪꯁꯤꯜꯂꯛꯑꯒ ꯑꯩ ꯁꯦꯜ ꯇꯧꯒꯦ ꯍꯥꯏꯔꯗꯤ ꯑꯦꯛꯖꯤꯠꯇ ꯆꯪꯉꯒ ꯗꯥꯏꯔꯦꯛ ꯃꯥꯔꯀꯦꯠꯇ ꯁꯦꯜ ꯇꯧꯊꯣꯛꯑꯁꯨ ꯌꯥꯅꯤ ꯀꯣ꯫ ꯑꯗꯣ ꯁꯤꯗ ꯁ꯭ꯇꯣꯞ ꯂꯣꯁ ꯍꯥꯏꯕ ꯂꯩꯔꯤ, ꯁ꯭ꯇꯣꯞ ꯂꯣꯁ M ꯍꯥꯏꯕ ꯂꯩꯔꯤꯀꯣ꯫ ꯁꯤꯒꯤꯁꯤꯡꯁꯤꯅ ꯑꯩꯈꯣꯏ ꯍꯌꯦꯡ ꯌꯦꯡꯃꯤꯟꯅꯁꯦ꯫ ꯑꯩꯁꯦ ꯍꯧꯖꯤꯛ ꯁꯦꯜ ꯇꯧꯊꯣꯛꯀꯦ, ꯑꯗꯨꯒ ꯅꯣꯏ ꯑꯅꯤꯅ ꯍꯪꯅꯤꯡꯕ ꯀꯣꯏꯁꯟꯁꯤꯡꯗꯣ ꯍꯪꯕꯤꯔꯛꯑꯣ꯫ ꯑꯇꯣꯞꯄ ꯃꯌꯥꯝ ꯂꯥꯏꯚꯇ ꯀ꯭ꯂꯥꯁ ꯌꯥꯎꯔꯤꯕꯁꯤꯡꯁꯨ ꯀꯣꯏꯁꯟ ꯍꯪꯅꯤꯡꯕꯁꯤꯡꯗꯣ ꯀꯩꯅꯣꯗ ꯑꯩꯈꯣꯏꯒꯤ ꯀꯃꯦꯟꯗ ꯀꯣ, ꯀꯃꯦꯟ ꯇꯧꯕꯤꯔꯛꯑꯣ, ꯑꯗꯨꯝ ꯑꯟꯁꯔ ꯑꯗꯨꯝ ꯄꯤꯖꯔꯛꯀꯦꯀꯣ꯫ ꯑꯗꯨꯒ ꯅꯨꯡꯇꯤꯒꯤ ꯑꯩꯈꯣꯏ ꯄꯨꯡ 1ꯗ ꯀ꯭ꯂꯥꯁ ꯂꯩꯒꯅꯤ꯫ ꯑꯩ ꯁꯦꯜ ꯇꯧꯕ ꯃꯇꯝꯗ ꯁꯦꯜ ꯇꯧꯈ꯭ꯔꯅꯤ, ꯁꯦꯜ ꯇꯧꯈ꯭ꯔꯦꯀꯣ꯫ ꯑꯩ ꯍꯧꯖꯤꯛ ꯄꯩꯁꯥ ꯀꯌꯥ ꯐꯪꯍꯧꯔꯦ? 0.50, ꯃꯈꯥꯏ ꯑꯃ ꯄ꯭ꯔꯣꯐꯤꯠ ꯐꯪꯍꯧꯔꯦ꯫ ꯌꯥꯏꯀꯣ? ꯑꯗꯣ ꯑꯣꯔꯗꯔꯁꯇ ꯂꯥꯛꯑꯒ ꯑꯩꯈꯣꯏ ꯌꯦꯡꯕ ꯌꯥꯏ, ꯉꯁꯥꯏ ꯑꯩꯅ ꯀꯌꯥꯗ ꯂꯩꯈꯤꯕꯅꯣ, ꯀꯌꯥꯗ ꯌꯣꯟꯕꯅꯣ꯫ ꯉꯁꯥꯏ ꯑꯩꯅ ꯂꯩꯕꯅꯦ, ꯁꯤꯗ ꯌꯣꯟꯕ, ꯂꯩꯕꯅꯦ꯫ ꯂꯨꯄꯥ ꯀꯌꯥꯅꯣ? 530.30ꯗ ꯂꯩꯔꯦ, ꯑꯗꯨꯒ 530.80ꯗ ꯁꯦꯜ ꯇꯧꯏ꯫ ꯁꯨꯃꯥꯏꯅ ꯖꯁ ꯉꯁꯤꯗꯤ ꯁꯤ ꯈꯛꯇꯅꯤ ꯑꯩꯅ, ꯍꯥꯏꯗꯤ ꯑꯁꯨꯃꯥꯏꯅ ꯑꯣꯏ ꯍꯥꯏꯕꯗꯣ ꯑꯗꯨ ꯈꯛ ꯈꯪꯍꯟꯅꯤꯡꯕꯩꯅꯤꯀꯣ꯫ ꯑꯗꯨꯒ ꯑꯇꯣꯞꯄꯅ ꯑꯩꯈꯣꯏꯅ ꯉꯁꯥꯏꯒꯤ ꯃꯥꯒꯤ ꯄ꯭ꯔꯣꯁꯦꯁ ꯑꯃ ꯂꯩꯔꯤꯀꯣ, ꯁꯤꯗꯒꯤ ꯁꯨꯝ ꯍꯧꯈꯤꯕꯁꯨ ꯌꯥꯔꯦ꯫ ꯇꯦꯛꯅꯤꯀꯦꯜ ꯑꯦꯅꯥꯂꯥꯏꯁꯤꯁ ꯃꯌꯥꯝ ꯑꯃ ꯂꯩꯔꯤ ꯈꯪꯒꯗꯧꯕ꯫ ꯑꯗꯩꯗꯤ ꯁꯤꯗ ꯑꯩꯈꯣꯏꯅ ꯂꯩꯔꯤꯕ, ꯌꯣꯜꯂꯤꯕ, ꯂꯩꯔꯒ ꯊꯝꯕꯒ ꯍꯥꯏꯁꯦ, ꯀꯣ, ꯖꯣꯟꯁꯟꯅ ꯍꯪꯉꯛꯄ ꯌꯥꯏ꯫ ꯁꯤ ꯀꯌꯥꯝ ꯀꯨꯏꯅ ꯊꯝꯕ ꯌꯥꯕꯅꯣ, ꯅꯠꯇ꯭ꯔꯒ ꯀꯝꯄꯅꯤꯁꯦ, ꯑꯩꯅ ꯂꯩꯔꯤꯕ ꯀꯝꯄꯅꯤꯁꯦ ꯀꯥꯏꯔ ꯆꯠꯈ꯭ꯔꯗꯤ ꯀꯃꯥꯏꯅ ꯇꯧꯗꯣꯏꯅꯣ ꯀꯥꯏꯅ ꯀꯣ꯫ ꯀꯝꯄꯅꯤꯁꯦ ꯀꯥꯏꯔꯒꯁꯨ ꯆꯠꯂꯣꯏ, ꯑꯗꯨꯝ ꯂꯩꯗꯣꯏꯅꯦꯕ꯫ ꯀꯥꯏꯔꯒꯁꯨ ꯆꯠꯂꯣꯏ, ꯃꯥꯁꯦ ꯂꯩꯒꯅꯤ꯫ SBI ꯍꯥꯏꯔꯤꯁꯤꯗꯤ, SBIꯁꯤꯕꯨ ꯅꯪ ꯀꯥꯏꯔꯒ ꯆꯦꯟꯈꯤꯗꯧꯕ ꯃꯥꯟꯕ꯭ꯔꯣ? SBI bank ꯂꯩꯁꯦ ꯆꯦꯜꯂꯣꯏꯀꯣ꯫ ꯑꯗꯨꯗꯤ SBI ꯈꯛꯇ ꯅꯠꯇꯦ, ꯑꯇꯣꯞꯄ ꯀꯝꯄꯅꯤ ꯃꯌꯥꯝ ꯑꯃꯁꯨ ꯑꯩꯈꯣꯏꯅ ꯑꯗꯨꯗ ꯂꯩꯔꯤꯀꯣ꯫ ꯁꯦ ꯑꯦꯛꯖꯥꯝꯄꯜ ꯑꯣꯏꯅ ꯍꯥꯏꯔꯀꯥꯟꯗ ꯇꯥꯇꯥ ꯃꯣꯇꯣꯔꯁ ꯍꯥꯏꯔꯦ꯫ ꯇꯥꯇꯥ ꯃꯣꯇꯣꯔꯁ ꯈꯪꯉꯤꯀꯣ ꯑꯩꯈꯣꯏ? ꯈꯪꯉꯤ꯫ ꯇꯥꯇꯥ ꯃꯣꯇꯣꯔꯁꯀꯤ ꯍꯧꯖꯤꯛ ꯒꯥꯔꯤ ꯃꯌꯥꯝ ꯑꯃ ꯊꯧꯅꯔꯤ, ꯀꯩꯅꯣꯗꯒꯤ ꯐꯣꯔ ꯋꯤꯂꯔ ꯃꯌꯥꯝ ꯑꯃ ꯀꯣ꯫ ꯑꯗꯨꯗꯤ ꯑꯥꯏꯗꯤꯌꯥ ꯈꯪꯉꯤ ꯑꯩꯈꯣꯏ, ꯇꯥꯇꯥ ꯄꯥꯋꯔ, ꯑꯗꯥꯅꯤ ꯄꯥꯋꯔ, ꯇꯥꯇꯥ ꯀꯦꯃꯤꯀꯦꯜ ꯀꯣ, ꯁꯨꯃꯥꯏꯅ ꯃꯌꯥꯝ, ꯇꯦꯛ ꯃꯍꯤꯟꯗ꯭ꯔ ꯀꯣ, ꯑꯗꯩꯗꯤ ꯃꯌꯥꯝ ꯑꯃ ꯂꯩꯔꯤ꯫ ꯑꯗꯣ ꯁꯤꯗ ꯌꯥꯎꯔꯤꯕ ꯀꯝꯄꯅꯤ ꯃꯌꯥꯝꯁꯦ, ꯁꯤ ꯅꯠꯇꯕ ꯑꯇꯣꯞꯄ ꯀꯝꯄꯅꯤ ꯃꯌꯥꯝ ꯑꯃꯁꯨ ꯂꯩꯔꯤꯕ꯫ ꯑꯗꯣ ꯀꯝꯄꯅꯤ ꯈꯨꯗꯤꯡꯃꯛꯁꯤꯗ ꯁ꯭ꯇꯣꯛ ꯃꯥꯔꯀꯦꯠꯀꯤ ꯂꯤꯁꯁꯤꯗ ꯌꯥꯎꯕ꯭ꯔꯥ ꯍꯥꯏꯅ ꯀꯣꯏꯁꯟ ꯑꯃꯨꯛ ꯍꯪꯉꯛꯑꯒꯗꯤ ꯑꯗꯨ ꯌꯥꯎꯗꯦꯀꯣ꯫ ꯑꯦꯛꯖꯥꯝꯄꯜ ꯑꯣꯏꯅ ꯍꯥꯏꯔꯀꯥꯟꯗ ꯑꯩꯈꯣꯏ ꯃꯅꯤꯄꯨꯔꯒꯤ ꯑꯗꯨꯝ ꯍꯥꯏꯁꯦꯕ, ꯁꯤꯖ ꯀ꯭ꯂꯤꯅꯤꯛ ꯌꯥꯝ ꯆꯥꯎꯗ꯭ꯔꯣ? ꯁꯤꯖ ꯀ꯭ꯂꯤꯅꯤꯛꯁꯦ ꯌꯥꯝ ꯆꯥꯎꯋꯦ꯫ ꯑꯗꯣ ꯍꯧꯖꯤꯛꯇꯤ ꯃꯥꯗꯤ ꯃꯦꯗꯤꯀꯦꯜ ꯀꯣꯂꯦꯖ ꯐꯥꯎ ꯑꯣꯄꯟ ꯇꯧꯔꯕꯅꯦꯕ꯫ ꯍꯥꯏꯔꯤꯁꯦ ꯁꯤꯗ ꯁ꯭ꯇꯣꯛ ꯃꯥꯔꯀꯦꯠꯇ ꯌꯥꯎꯗ꯭ꯔꯤ ꯀꯣ꯫ ꯑꯗꯣ ꯁ꯭ꯇꯣꯛ ꯃꯥꯔꯀꯦꯠꯇ ꯌꯥꯎꯔꯤꯁꯦ ꯀꯝꯄꯅꯤꯁꯦ ꯀꯔꯝ ꯀꯔꯝꯕ ꯀꯝꯄꯅꯤꯅꯣ ꯍꯥꯏꯔꯒꯗꯤ, ꯐꯥꯔꯁ ꯋꯥꯟꯗ ꯀꯝꯄꯅꯤꯁꯤꯅ ꯄꯥꯝꯃꯤꯁꯦ ꯀꯩꯅꯣ? ꯃꯥꯒꯤ ꯀꯝꯄꯅꯤꯒꯤ ꯐꯟ ꯗꯔꯀꯥꯔ ꯑꯣꯏꯔꯛꯄ꯫ ꯐꯟ ꯗꯔꯀꯥꯔ ꯑꯣꯏꯔꯛꯏꯁꯦ ꯑꯩꯈꯣꯏꯒꯤ ꯀꯝꯄꯅꯤꯁꯦ ꯑꯦꯛꯁꯄꯥꯟ ꯇꯧꯅꯤꯡꯕ, ꯅꯠꯇ꯭ꯔꯒꯅ ꯑꯅꯧꯕ ꯃꯥꯒꯤ ꯀꯩꯅꯣꯁꯦ, ꯍꯥꯏꯗꯤ ꯕꯤꯖꯤꯅꯦꯁ ꯑꯅꯧꯕ ꯑꯃ ꯁ꯭ꯇꯥꯔꯠ ꯇꯧꯅꯤꯡꯉꯛꯄ ꯈꯣꯠꯄ, ꯁꯨꯝꯕ ꯃꯌꯥꯝ ꯂꯥꯛꯄꯁꯤꯗ ꯐꯟ ꯗꯔꯀꯥꯔ ꯑꯣꯏꯔꯦꯕ꯫ ꯀꯝꯄꯅꯤꯁꯤꯅ ꯐꯟ ꯗꯔꯀꯥꯔ ꯑꯣꯏꯕ, ꯐꯟꯁꯤ ꯃꯆꯥ ꯃꯁꯨ ꯅꯠꯇꯦꯕ ꯃꯣꯏ ꯗꯔꯀꯥꯔ ꯑꯣꯏꯔꯛꯏꯁꯤꯗꯤ ꯀꯣ꯫ ꯐꯟ ꯃꯆꯥ ꯃꯁꯨ ꯅꯠꯇꯦ ꯃꯣꯏ ꯗꯔꯀꯥꯔ ꯑꯣꯏꯔꯤꯁꯤꯗꯤ꯫ ꯐꯟꯁꯦ ꯐꯖꯅ ꯀꯩꯅꯣ ꯉꯥꯛꯇꯅꯤ, ꯑꯩꯈꯣꯏꯒꯤ ꯏꯟ ꯇꯥꯔꯝꯁ ꯑꯣꯐ ꯀꯔꯣꯔꯗꯅꯦꯕ ꯐꯟꯁꯦ ꯂꯥꯛꯇꯣꯏꯁꯦ꯫ ꯍꯜꯂꯣ ꯁꯨꯃꯁꯦ, ꯑꯩ ꯉꯥꯏꯍꯥꯛ ꯂꯩꯔ ꯇꯧꯖꯔꯛꯀꯦꯀꯣ꯫ ꯏꯟ ꯇꯥꯔꯝꯁ ꯑꯣꯐ ꯀꯔꯣꯔꯗ ꯀꯩꯅꯣꯁꯦ ꯂꯥꯛꯇꯣꯏꯅꯤ꯫ ꯑꯗꯨꯗꯤ ꯃꯣꯏꯁꯤꯅ ꯐꯟꯁꯦ ꯄꯕ꯭ꯂꯤꯛꯇꯒꯤ ꯈꯣꯝꯒꯠꯄ ꯌꯥꯕ ꯑꯣꯞꯁꯟꯁꯦ ꯊꯤꯔꯀꯥꯟꯗ ꯁ꯭ꯇꯣꯛ ꯑꯦꯛꯁꯆꯦꯟꯖꯁꯦ ꯆꯪꯁꯤꯟꯕꯅꯦꯕ꯫ ꯁ꯭ꯇꯣꯛ ꯑꯦꯛꯁꯆꯦꯟꯖꯁꯦ ꯆꯪꯉꯅꯤ, ꯀꯝꯄꯅꯤꯁꯦ ꯔꯦꯖꯤꯁꯇꯥꯔ ꯇꯧꯔꯅꯤ꯫ ꯔꯦꯖꯤꯁꯇꯥꯔ ꯇꯧꯔꯕ ꯃꯇꯨꯡꯗ ꯀꯣ, ꯍꯥꯏꯔꯤꯕ ꯀꯝꯄꯅꯤꯁꯤꯅ ꯑꯃꯨꯛ ꯁ꯭ꯇꯣꯛ ꯑꯦꯛꯁꯆꯦꯟꯖꯁꯤꯒ ꯋꯥꯔꯤ ꯁꯥꯔꯒ ꯃꯥꯒꯤ, ꯑꯩꯒꯤ ꯀꯝꯄꯅꯤꯒꯤ ꯁꯤꯌꯥꯔ ꯈꯔ ꯃꯌꯥꯝꯗ ꯊꯥꯗꯣꯛꯆꯒꯦ ꯍꯥꯏꯔꯅꯤ꯫ ꯀꯔꯤꯒꯤꯅꯣ ꯅꯪꯅ ꯁꯤꯌꯥꯔ ꯊꯥꯗꯣꯛꯇꯣꯏꯁꯦ ꯍꯪꯉꯅꯤ꯫ ꯑꯩꯒꯤ ꯁꯤ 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 ꯇꯧꯅꯤꯡꯕꯒꯤꯅꯤ꯫ ꯑꯣꯀꯦ, ꯑꯗꯨꯗꯤ ꯐꯔꯦ, ꯊꯥꯗꯣꯛꯑꯁꯦ ꯍꯥꯏꯅ ꯑꯗꯨꯃꯥꯏꯅ ꯇꯧꯔꯒ ꯆꯪꯉꯛꯏꯕ ꯀꯝꯄꯅꯤꯁꯤꯅ ꯁ꯭ꯇꯣꯛ ꯃꯥꯔꯀꯦꯠꯁꯤꯗ ꯆꯪꯁꯤꯜꯂꯒ ꯃꯥꯏ ꯀꯝꯄꯅꯤ ꯁꯤꯌꯥꯔꯁꯦ ꯁꯦꯜ ꯇꯧꯊꯣꯛꯄꯅꯦꯕ ꯃꯌꯥꯝꯗ ꯀꯣ꯫ ꯊꯥꯔꯛꯏꯕ ꯀꯝꯄꯅꯤꯒꯤ ꯁꯤꯌꯥꯔ ꯁꯦꯜ ꯇꯧꯔꯤꯁꯦ ꯑꯩꯈꯣꯏꯅ ꯕꯥꯏ ꯇꯧꯁꯤꯜꯂꯦꯕ꯫ ꯀꯔꯤꯒꯤꯅꯣ? ꯀꯝꯄꯅꯤꯗꯣ ꯐꯩ ꯍꯥꯏꯅ ꯈꯟꯕꯒꯤ ꯕꯥꯏ ꯇꯧꯁꯤꯜꯂꯦꯕ꯫ ꯕꯥꯏ ꯇꯧꯁꯤꯜꯂꯀꯥꯟꯗ ꯀꯝꯄꯅꯤꯁꯤꯅ ꯑꯩꯈꯣꯏꯅ ꯃꯥꯒꯤ ꯁꯤꯌꯥꯔꯁꯇꯣ ꯕꯥꯏ ꯇꯧꯔꯕꯅꯤꯅ ꯑꯩꯅ ꯃꯉꯣꯟꯗ ꯄꯩꯁꯥ ꯄꯤꯈꯔꯦ ꯅꯠꯇ꯭ꯔꯥ? ꯄꯤꯈꯤꯕ ꯄꯩꯁꯥꯁꯤꯡꯁꯦ ꯄꯨꯂꯞ ꯈꯣꯝꯖꯤꯜꯂꯒ ꯃꯥꯅ ꯃꯥꯒꯤ ꯕꯤꯖꯤꯅꯦꯁꯁꯦ ꯑꯃꯨꯛ ꯒ꯭ꯔꯣ ꯇꯧꯅꯕ ꯍꯣꯠꯅꯔꯛꯄ꯫ ꯍꯥꯏꯗꯤ ꯍꯥꯟꯅ ꯔꯤꯂꯥꯌꯟꯁ ꯍꯥꯏꯅ ꯂꯩꯔꯝꯕꯗꯒꯤ ꯖꯤꯑꯣ ꯀꯥꯏꯅ ꯂꯥꯛꯈꯤꯗ꯭ꯔꯥ? ꯁꯨꯃꯥꯏꯅ꯫ ꯑꯗꯨ ꯔꯤꯂꯥꯌꯟꯁꯅ ꯖꯤꯑꯣ ꯂꯥꯛꯑꯝꯗꯥꯏꯗ ꯃꯣꯏꯒꯤ ꯐꯟ ꯗꯔꯀꯥꯔ ꯑꯣꯏꯕꯁꯤꯡꯗꯨꯁꯨ ꯁꯤꯗ ꯁ꯭ꯇꯣꯛ ꯃꯥꯔꯀꯦꯠꯇ ꯆꯪꯁꯤꯜꯂꯒꯅꯦꯕ ꯂꯥꯛꯏꯁꯤꯡꯁꯤꯅ꯫ ꯑꯗꯨꯒ ꯑꯇꯣꯞꯄ ꯑꯃꯅ ꯑꯩꯈꯣꯏꯅ ꯁ꯭ꯇꯣꯛ ꯃꯥꯔꯀꯦꯠꯁꯦ ꯂꯩꯔꯝꯗ꯭ꯔꯒꯗꯤ ꯑꯩꯈꯣꯏ ꯏꯟꯗꯤꯌꯥꯒꯤ ꯂꯩꯔꯤꯕ ꯀꯝꯄꯅꯤ ꯑꯆꯧ ꯑꯆꯧꯕ ꯑꯐꯥꯎ ꯑꯐꯥꯎꯕ ꯃꯌꯥꯝꯁꯦ ꯂꯩꯔꯝꯗꯕꯁꯨ ꯌꯥꯏ꯫ ꯍꯥꯏꯗꯤ ꯑꯦꯛꯖꯥꯝꯄꯜ ꯑꯣꯏꯅ ꯔꯤꯂꯥꯌꯟꯁ ꯀꯣ, TCS ꯀꯥꯏꯁꯦ ꯂꯩꯔꯝꯗꯕꯁꯨ ꯌꯥꯏꯕ꯫ ꯀꯣ꯫ ꯑꯗꯩꯗꯤ ꯁꯦ USAꯗ ꯍꯥꯏꯔꯁꯤ, ꯒꯨꯒꯜ ꯂꯩꯔꯤ ꯅꯠꯇ꯭ꯔꯥ, ꯐꯦꯁꯕꯨꯛ ꯂꯩꯔꯤꯀꯣ, ꯑꯦꯄꯜ ꯂꯩꯔꯤ꯫ ꯍꯥꯏꯔꯤꯕ ꯀꯝꯄꯅꯤꯁꯤꯡꯁꯦ USAꯒꯤ ꯁ꯭ꯇꯣꯛ ꯑꯦꯛꯁꯆꯦꯟꯖꯁꯦ ꯂꯩꯔꯝꯗꯕꯁꯨ ꯂꯩꯔꯝꯗꯕꯁꯨ ꯌꯥꯏ꯫ ꯀꯩꯅꯣ, ꯃꯣꯏꯒꯤ ꯉꯁꯥꯏꯒꯤ ꯕꯤꯖꯤꯅꯦꯁꯃꯦꯟꯗꯨꯒꯤ ꯃꯥꯒꯤ ꯀꯩꯅꯣꯁꯦ, ꯑꯥꯏꯗꯤꯌꯥ ꯃꯌꯥꯝꯗꯣ ꯀꯣ, ꯊꯕꯛꯇ ꯑꯣꯟꯊꯣꯔꯛꯅꯕ ꯍꯣꯠꯅꯕꯗ ꯄꯩꯁꯥ ꯗꯔꯀꯥꯔ ꯑꯣꯏꯔꯦꯕ, ꯐꯟ ꯆꯥꯎꯅ ꯆꯥꯎꯅ ꯗꯔꯀꯥꯔ ꯑꯣꯏꯔꯦꯕ꯫ ꯐꯟꯁꯤꯡꯗꯣ ꯂꯩꯇ꯭ꯔꯒꯗꯤ ꯑꯗꯨꯝ ꯇꯣꯛꯈꯤ ꯇꯥꯕꯅꯤ ꯅꯠꯇ꯭ꯔꯥ? ꯑꯗꯣ ꯐꯟꯗꯣ ꯀꯗꯥꯏꯗꯒꯤ ꯀꯃꯥꯏꯅ ꯇꯧꯔꯒ ꯐꯪꯕ ꯌꯥꯕꯅꯣ ꯍꯥꯏꯗꯤ, ꯁ꯭ꯇꯣꯛ ꯃꯥꯔꯀꯦꯠꯇ ꯆꯪꯉꯒ ꯃꯥꯏ ꯀꯝꯄꯅꯤꯒꯤ ꯁꯤꯌꯔꯁꯦ ꯁꯦꯜ ꯇꯧꯊꯣꯛꯑ ꯀꯥꯟꯗꯗꯤ ꯐꯟꯗꯣ ꯈꯣꯝꯖꯤꯟꯕ ꯌꯥꯕꯒꯤ ꯑꯣꯞꯁꯟ ꯑꯃꯗꯤ ꯐꯪꯉꯤꯕ ꯀꯣ꯫ ꯁꯨꯃꯥꯏꯅ ꯂꯩ꯫ ꯑꯗꯣ ꯀꯔꯤ ꯀꯔꯤ ꯀꯣꯏꯁꯟ ꯍꯪꯅꯤꯡꯕ ꯅꯣꯏꯒꯤ? ꯍꯁꯕꯦꯟꯕ? ꯍꯪꯅꯤꯡꯗꯦꯗ꯫ ꯍꯪꯅꯤꯡꯗꯦ? ꯑꯣꯀꯦ꯫ ꯖꯣꯟꯁꯟꯒꯤꯗꯤ? ꯑꯣꯀꯦ꯫ ꯁꯤꯗ ꯑꯃꯨꯛ ꯌꯦꯡꯁꯤ, ꯀꯅꯥ ꯀꯅꯥ ꯀꯣꯏꯁꯟꯒ ꯍꯪꯕ ꯌꯥꯎꯕꯅꯣꯅ꯫ ꯀꯣꯏꯁꯟ ꯀꯅꯥꯝꯇ ꯂꯩꯇ꯭ꯔꯦ ꯀꯣ꯫ ꯑꯗꯨꯗꯤ ꯁ꯭ꯋꯥꯏꯗ ꯁꯨꯝ ꯂꯣꯏꯁꯤꯜꯂꯁꯤꯀꯣ꯫ ꯁꯤꯒꯤ ꯑꯦꯟ ꯁ꯭ꯇ꯭ꯔꯤꯝꯁꯤꯁꯨ ꯂꯩ꯫